ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯑꯕꯣꯛ ꯃꯥꯏꯕꯤ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯃꯈꯣꯏ ꯃꯉꯥ ꯑꯗꯣ ꯍꯣꯏꯗꯨꯅ ꯄꯨꯔꯛꯂꯕꯒꯤ ꯇꯨꯡꯗ ꯃꯈꯣꯏꯒꯤ ꯊꯕꯛ ꯁꯨꯐꯝ ꯑꯗꯨꯗ ꯍꯣꯏꯖꯤꯟꯗꯨꯅ ꯃꯈꯣꯏꯕꯨ ꯊꯕꯛ ꯁꯨꯍꯟꯈ꯭ꯔꯦ꯫ ꯁꯣꯝꯗꯅ ꯀꯝꯗꯧꯔꯤ? ꯑꯌꯨꯛ ꯑꯉꯟꯕ ꯑꯗꯨꯗ ꯁꯥꯃꯨꯒꯤ ꯃꯃꯥ ꯂꯥꯏꯕꯤꯗꯣ ꯄꯔꯞ ꯄꯔꯞ ꯃꯐꯤ ꯃꯔꯣꯜ ꯂꯣꯏꯁꯤꯟꯗꯨꯅ ꯃꯍꯥꯛꯀꯤ ꯃꯃꯧ ꯅꯨꯄꯤ ꯁꯥꯃꯨꯒꯤ ꯅꯨꯄꯤ ꯑꯗꯨꯗ ꯋꯥꯐꯝ ꯈꯔ ꯁꯤꯟꯅꯔꯝꯃꯤ꯫ "ꯁꯥꯃꯣꯗꯣ ꯀꯔꯤꯒꯨꯝꯕ ꯊꯕꯛ ꯆꯠꯊꯣꯛꯂꯕꯗꯤ ꯃꯍꯥꯛꯅ ꯆꯠꯊꯣꯛꯈ꯭ꯔꯤꯉꯩꯗ ꯅꯍꯥꯛ ꯌꯨꯝꯗꯒꯤ ꯃꯄꯥꯟ ꯊꯣꯛꯀꯅꯨ꯫ ꯀꯔꯤꯒꯨꯝꯕ ꯃꯍꯥꯛ ꯂꯥꯛꯂꯒꯅ ꯌꯨꯝ ꯑꯗꯨꯒꯤ ꯃꯅꯨꯡꯗ ꯂꯩꯒꯅꯨ, ꯃꯄꯥꯟꯗ ꯊꯕꯛ ꯁꯨꯗꯨꯅ ꯂꯩꯔꯝꯃꯨ꯫ ꯑꯩ ꯂꯥꯛꯇ꯭ꯔꯤꯕ ꯐꯥꯎꯕꯗꯤ ꯅꯍꯥꯛ ꯁꯥꯃꯨꯒ ꯂꯩꯃꯤꯟꯅꯕ ꯌꯥꯔꯣꯏ" ꯍꯥꯏꯔꯝꯂꯒ ꯁꯥꯃꯨꯒꯤ ꯃꯃꯥ ꯂꯥꯏꯕꯤꯗꯣ ꯃꯍꯥꯛꯀꯤ ꯑꯣꯖꯥ ꯑꯃꯥꯏꯕ ꯑꯗꯨꯒꯤ ꯃꯅꯥꯛꯇ ꯆꯠꯈ꯭ꯔꯦ꯫ ꯑꯁꯨꯝ ꯂꯥꯛꯄꯅ ꯍꯧꯖꯤꯛꯇꯤ ꯑꯃꯥꯏꯕ ꯊꯝꯕꯧꯒꯤ ꯃꯌꯨꯝ ꯌꯧꯁꯤꯜꯂꯛꯂꯤ꯫ ꯃꯇꯝ ꯑꯗꯨꯗ ꯂꯥꯏꯕꯤꯗꯣ ꯑꯃꯥꯏꯕ ꯊꯝꯕꯧꯒꯤ ꯃꯌꯨꯝꯂꯣꯝꯗ ꯆꯪꯁꯤꯜꯂꯛꯂꯒ ꯃꯍꯥꯛꯀꯤ ꯑꯣꯖꯥ ꯑꯗꯨꯕꯨ ꯀꯧꯔꯔꯤ꯫ ꯑꯗꯨꯝꯅ ꯀꯧꯕ ꯑꯗꯨꯗ ꯊꯝꯕꯧꯁꯨ ꯂꯥꯏꯕꯤꯒꯤ ꯈꯣꯟꯖꯦꯜ ꯈꯪꯕꯅꯤꯅ ꯃꯍꯥꯛ ꯄꯔꯞ ꯄꯔꯞ ꯂꯥꯛꯂꯤ꯫ ꯑꯗꯨꯒ, "ꯍꯩꯃꯥ, ꯂꯥꯏꯕꯤ ꯑꯃꯥꯏꯕꯤ, ꯀꯔꯤꯅꯣ ꯅꯪꯅ ꯏꯊꯥ ꯊꯥꯖꯗꯅ ꯂꯥꯛꯂꯤꯕꯁꯤꯕꯣ? ꯀꯥꯈꯠꯂꯧꯅꯦ, ꯀꯥꯈꯠꯂꯧꯅꯦ꯫" ꯑꯁꯨꯝꯅ ꯍꯥꯏꯗꯨꯅ ꯃꯥꯡꯒꯣꯜꯗ ꯀꯧꯈꯠꯂꯤ꯫ ꯃꯁꯤꯗꯒꯤꯗꯤ ꯂꯥꯏꯕꯤꯁꯨ "ꯑꯣꯖꯥ ꯈꯨꯔꯨꯝꯖꯔꯤ" ꯍꯥꯏꯗꯨꯅ ꯃꯍꯥꯛꯁꯨ ꯈꯨꯔꯨꯝꯃꯤ꯫ ꯃꯁꯤꯗꯒꯤꯗꯤ ꯑꯃꯥꯏꯕ ꯊꯝꯕꯧꯅ "ꯐꯔꯦ, ꯐꯔꯦ, ꯂꯥꯛꯑꯣ, ꯂꯥꯛꯑꯣ" ꯍꯥꯏꯗꯨꯅ ꯃꯥꯡꯒꯣꯜꯗ ꯀꯧꯈꯠꯇꯨꯅ ꯐꯝꯃꯤꯟꯅꯔꯤ꯫ ꯃꯇꯝ ꯑꯗꯨꯗ ꯊꯝꯕꯧꯅ, "ꯀꯩꯗꯧꯕ, ꯀꯩꯗꯧꯕ? ꯅꯪꯅ ꯑꯁꯨꯛ ꯀꯨꯏꯕ ꯑꯁꯤ ꯂꯥꯛꯇ꯭ꯔꯦ ꯍꯥꯏꯔꯒ ꯉꯁꯤꯗ ꯂꯥꯛꯂꯤꯕꯁꯤꯕꯨ ꯀꯩꯗꯧꯔꯕꯒꯤꯅꯍꯦ?" "ꯑꯣꯖꯥ ꯃꯥꯏꯕ, ꯑꯩꯁꯦ ꯀꯔꯤꯒꯨꯝꯕ ꯆꯤꯡꯅꯕ ꯈꯔ ꯂꯩꯗꯅ ꯑꯣꯖꯥꯒ ꯇꯥꯟꯅꯖꯒꯦ ꯍꯥꯏꯗꯨꯅ ꯂꯥꯛꯆꯔꯤꯕꯅꯤ꯫" "ꯀꯩꯗꯧꯕ? ꯍꯥꯏꯌꯨ, ꯍꯥꯏꯌꯨ, ꯇꯥꯟꯅꯁꯤꯅꯦ꯫" "ꯑꯣꯖꯥ, ꯑꯩꯈꯣꯏꯅ ꯉꯍꯥꯟꯋꯥꯏ ꯊꯦꯡꯅꯈꯤꯕꯗꯨ, ꯑꯩꯈꯣꯏꯒꯤ ꯅꯃꯨ ꯇꯥꯏꯕꯪ ꯃꯤꯑꯣꯏꯕꯒ ꯂꯥꯏꯒ ꯃꯍꯨꯠ ꯁꯤꯟꯅꯔꯒ ꯂꯥꯏ ꯑꯗꯨꯅ ꯇꯥꯏꯕꯪ ꯄꯥꯟꯁꯤꯗ ꯑꯩꯈꯣꯏꯒꯤ ꯃꯥꯡꯈ꯭ꯔꯤꯕ ꯃꯤꯁꯤꯡ ꯑꯗꯨꯒꯤ ꯁꯛꯇꯝ ꯂꯧꯗꯨꯅ ꯂꯩꯕ, ꯑꯗꯨꯒ ꯑꯩꯈꯣꯏꯒꯤ ꯃꯤꯁꯤꯡꯗꯨꯅ ꯂꯥꯏꯁꯤꯡ ꯑꯗꯨꯅ ꯇꯧꯒꯗꯕ ꯊꯕꯛ ꯅꯣꯔꯣꯛꯀꯤ ꯀꯣꯝꯗ ꯂꯩꯗꯨꯅ ꯃꯈꯣꯏꯕꯨ ꯑꯣꯠ ꯅꯩꯕꯒꯤ ꯋꯥꯔꯤ ꯑꯩꯈꯣꯏꯅ ꯇꯥꯈꯤꯕꯗꯣ, ꯃꯗꯨ ꯑꯩꯉꯣꯟꯗ ꯊꯣꯛꯂꯔꯦꯅꯦ꯫" "ꯀꯔꯤꯅꯣꯅꯦ ꯍꯥꯏꯔꯤꯕꯁꯤꯕꯣ, ꯑꯃꯥꯏꯕꯤ? ꯃꯗꯨ ꯋꯥꯔꯤ ꯂꯥꯏꯔꯤꯛꯇꯕꯨꯗꯤ ꯄꯛꯊꯦꯡ ꯊꯦꯡꯅꯕ, ꯇꯁꯦꯡꯅ ꯃꯗꯨꯕꯨ ꯊꯣꯛꯂꯨꯔꯕ꯭ꯔꯥꯅꯦ?" "ꯑꯁ ꯑꯣꯖꯥ, ꯑꯩꯅ ꯍꯥꯏꯖꯔꯤꯕꯁꯦ ꯑꯁꯦꯡꯕꯅꯤ꯫ ꯑꯩꯒꯤ ꯏꯆꯥꯅꯨꯄꯥ ꯁꯥꯃꯣꯗꯣ ꯍꯧꯖꯤꯛ ꯀꯗꯥꯏꯗ ꯂꯩꯈ꯭ꯔꯕꯅꯣ ꯈꯪꯗꯦ꯫ ꯃꯍꯥꯛꯀꯤ ꯃꯍꯨꯠ ꯁꯤꯟꯗꯅ ꯂꯥꯏꯃꯨ ꯑꯃꯅꯅꯦ ꯏꯆꯥꯅꯨꯄꯥ ꯁꯥꯗꯨꯅ ꯂꯩꯔꯤ꯫" "ꯍꯦ, ꯉꯥꯏꯈꯣ, ꯉꯥꯏꯈꯣ꯫ ꯅꯪꯗꯤ ꯃꯇꯨ ꯀꯝꯗꯧꯅ ꯈꯪꯂꯤꯕꯅꯣꯅꯦ?" "ꯑꯁ, ꯑꯩꯅꯅꯦ ꯉꯔꯥꯡ ꯑꯍꯤꯡꯗꯣ ꯂꯩꯋꯥ ꯃꯟꯇ꯭ꯔ ꯁꯣꯜꯂꯒ ꯌꯦꯡꯕꯗ ꯎꯔꯕꯅꯦꯃꯤ ꯑꯣꯖꯥ ꯅꯪꯕꯣ꯫" "ꯑꯣ, ꯍꯥꯏ, ꯉꯥꯏꯈꯣ꯫ ꯑꯗꯨꯗꯤ ꯊꯕꯛꯇꯨ ꯑꯔꯥꯏꯕ ꯑꯃꯗꯤ ꯅꯠꯇ꯭ꯔꯦ꯫ ꯂꯥꯏꯔꯝꯂꯦꯟꯒ ꯃꯤꯔꯝꯂꯦꯟꯒ ꯑꯅꯤꯒꯤ ꯃꯔꯛꯇ ꯆꯥꯎꯔꯕ ꯄꯜ ꯑꯃ ꯂꯩꯔꯤꯕꯅꯤ꯫ ꯍꯥꯏꯔꯤꯕ ꯄꯜ ꯑꯗꯨ ꯊꯣꯡ ꯍꯥꯡꯗꯅꯗꯤ ꯃꯈꯣꯏꯅ ꯂꯥꯛꯄ ꯉꯝꯕ ꯅꯠꯇꯦ꯫ ꯊꯣꯡ ꯍꯥꯡꯕ ꯃꯤ ꯑꯃ ꯁꯣꯏꯗꯅ ꯂꯩꯔꯝꯒꯗꯧꯔꯤꯕꯅꯤ꯫ ꯑꯗꯨꯅ ꯊꯣꯡ ꯍꯥꯡꯂꯤꯕ ꯃꯤꯁꯛꯇꯨ ꯃꯗꯨ ꯍꯥꯟꯅ ꯈꯪꯗꯣꯛꯄꯅ ꯆꯨꯝꯒꯅꯤꯀꯣ꯫" "ꯑꯣꯖꯥ ꯃꯥꯏꯕ, ꯑꯗꯨꯒꯤꯗꯤꯅꯦ ꯑꯩ ꯈꯔ ꯈꯔ ꯆꯤꯡꯅꯕꯁꯨ ꯂꯩ꯫" "ꯑꯦꯔꯥ, ꯅꯪꯅ ꯆꯤꯡꯅꯕꯒꯤ ꯆꯤꯡꯅꯕ ꯉꯥꯛꯇ, ꯑꯁꯦꯡꯕꯗꯨ ꯑꯗꯨ ꯍꯥꯏꯌꯨꯅꯦ ꯅꯪꯕꯣ꯫" "ꯍꯣꯏ, ꯑꯩꯈꯣꯏꯒꯤ ꯂꯩꯀꯥꯏꯗꯅꯦ ꯀꯨꯝꯕꯤꯔꯩ ꯍꯥꯏꯗꯅ ꯑꯃꯥꯏꯕꯤ ꯍꯅꯨꯕꯤ ꯑꯃ ꯂꯩꯌꯦ꯫ ꯃꯥꯅꯅꯦ ꯁꯤꯟꯇꯥꯛ ꯐꯤꯗꯥꯛꯇꯅ ꯂꯝꯕꯤ ꯀꯌꯥ ꯄꯤꯕꯗꯒꯤ ꯃꯤ ꯃꯌꯥꯝ ꯑꯃ ꯅꯨꯡꯉꯥꯏꯈ꯭ꯔꯦ ꯍꯥꯏꯗꯅ ꯂꯩꯀꯥꯏꯗꯨꯗ ꯂꯦꯝꯐꯨ ꯂꯦꯝꯐꯨ ꯉꯥꯡꯅꯔꯤꯕꯅꯤ꯫ ꯏꯆꯥ ꯅꯨꯄꯥꯗꯨꯁꯨ ꯃꯥꯒ ꯇꯥꯟꯅꯕꯗꯒꯤ ꯃꯥꯡꯈ꯭ꯔꯕ꯭ꯔꯥ ꯈꯪꯗꯦ꯫ ꯃꯗꯨꯒꯤ ꯍꯅꯨꯕꯤꯗꯣ ꯀꯔꯤꯅꯣꯝꯃ ꯏꯇꯧ ꯇꯧꯏ꯫ ꯍꯤꯡꯆꯥꯕꯤ ꯁꯥꯟꯅꯕ꯭ꯔꯥ, ꯂꯥꯏ ꯁꯥꯟꯅꯕ꯭ꯔꯥ, ꯀꯩꯅꯣꯝꯃ ꯇꯧꯏ꯫" "ꯐꯔꯦ꯫ ꯀꯔꯤꯕ ꯍꯅꯨꯕꯤ ꯑꯗꯨꯒꯤ ꯃꯃꯤꯡꯗꯨꯕꯣ?" "ꯀꯣꯝꯕꯤꯔꯩ ꯍꯥꯏꯕꯅꯤ꯫" "ꯀꯣꯝꯕꯤꯔꯩ? ꯑꯩ, ꯉꯥꯏꯈꯣꯅꯦꯍꯦ꯫ ꯀꯣꯝꯕꯤꯔꯩ ꯍꯥꯏꯔꯤꯕꯁꯤꯕꯨ ꯅꯈꯣꯏꯒꯤ ꯃꯅꯥꯛꯀꯤ ꯂꯩꯀꯥꯏꯗ ꯂꯩꯕ ꯅꯨꯄꯤꯗꯨꯔꯣꯅꯦ? ꯃꯥꯒꯤ ꯅꯨꯄꯥ ꯑꯗꯒꯤ ꯃꯆꯥ ꯃꯁꯨ ꯑꯃꯠꯇ ꯂꯩꯖꯗꯕꯗꯨ ꯅꯠꯇ꯭ꯔꯣ?" "ꯃꯥꯅꯦ, ꯃꯥꯅꯦ ꯑꯣꯖꯥ꯫ ꯑꯣꯖꯥꯗꯤ ꯀꯝꯗꯧꯅ ꯈꯪꯕꯤꯔꯤꯕ꯭ꯔꯥ?" "ꯑꯦ, ꯊꯥꯏꯅ ꯑꯩꯈꯣꯏ ꯂꯥꯏꯕꯨꯡ ꯂꯥꯏꯕꯨꯡ ꯆꯠꯇꯅ ꯊꯧꯒꯜ ꯇꯧꯃꯤꯟꯅꯔꯛꯂꯤꯕꯅꯤ꯫ ꯃꯗꯨꯒꯤ ꯃꯥꯏꯕꯤꯗꯣ ꯕꯦꯔꯥ ꯈꯔ ꯀꯥꯕꯅꯤ꯫ ꯉꯍꯥꯟꯃꯨꯛꯁꯨ ꯂꯥꯏꯕꯨꯡꯒꯤ ꯂꯥꯏ ꯂꯣꯏꯁꯤꯜꯂꯛꯄꯗ ꯃꯍꯥꯛꯅ ꯂꯥꯏꯒꯤ ꯂꯥꯏꯊꯣꯡ ꯍꯥꯡꯂꯨꯕꯗꯒꯤꯗꯤ ꯂꯩꯀꯥꯏ ꯑꯗꯨꯗ ꯃꯊꯪ ꯃꯊꯪ ꯃꯤꯁꯤ ꯃꯤꯅꯥ ꯊꯣꯛꯈ꯭ꯔꯤꯕꯅꯤꯅꯦ꯫ ꯑꯃꯥꯏꯕ ꯑꯩꯈꯣꯏ ꯀꯌꯥꯝ ꯆꯣꯛꯈ꯭ꯔꯦ꯫ ꯃꯗꯨꯗꯒꯤ ꯑꯩꯈꯣꯏ ꯃꯌꯥꯝꯅ ꯇꯧꯗꯨꯅ ꯑꯃꯨꯛ ꯊꯤꯡꯖꯤꯜꯂꯤꯕꯅꯤ꯫" "ꯑꯦ, ꯀꯔꯤꯒꯤꯅꯣ ꯑꯣꯖꯥ ꯑꯗꯨꯗꯤ ꯃꯍꯥꯛꯅ ꯂꯥꯏꯊꯣꯡ ꯍꯥꯡꯂꯨꯔꯤꯕꯗꯨꯗꯤ?" "ꯃꯍꯥꯛꯅ ꯂꯥꯏꯊꯣꯡ ꯍꯥꯡꯂꯤꯕꯁꯤ ꯑꯇꯩꯒꯤ ꯅꯠꯇꯦ꯫ ꯂꯥꯏꯔꯩꯕꯥꯛꯇ ꯂꯩꯔꯤꯕ ꯇꯤꯟꯃꯨ ꯂꯥꯏꯃꯨꯁꯤꯡ ꯑꯗꯨ ꯀꯧꯊꯣꯛꯂꯒ ꯃꯍꯥꯛꯅ ꯃꯥꯒꯤ ꯃꯇꯦꯡ ꯄꯥꯡꯍꯟꯅꯅꯕ ꯇꯧꯔꯤꯕꯅꯤ꯫ ꯃꯍꯥꯛꯅ ꯑꯗꯨ ꯇꯧꯔꯤꯕꯒꯤ ꯃꯔꯝꯗꯤ ꯃꯥꯒꯤꯁꯨ ꯃꯆꯥ ꯌꯥꯎꯖꯗꯕꯅꯤ꯫ ꯃꯗꯨ ꯌꯥꯎꯅꯅꯕ ꯃꯍꯥꯛꯅ ꯇꯧꯔꯨꯕ ꯖꯥꯠꯅꯤ꯫" ꯑꯗꯨꯕꯨ ꯃꯆꯥꯗꯣ ꯑꯗꯨꯃꯛ ꯌꯥꯎꯈꯤꯗ꯭ꯔꯦꯗꯅ꯫ ꯃꯗꯨꯗꯒꯤꯗꯤ ꯀꯧꯊꯣꯛꯂꯨꯔꯕ ꯂꯥꯏꯁꯤꯡꯗꯨ ꯑꯃꯨꯛ ꯊꯥꯈꯤꯕ ꯌꯥꯗꯕ, ꯍꯥꯏꯕꯗꯤ ꯂꯥꯏꯁꯤꯡꯗꯨꯅ ꯃꯈꯣꯏꯕꯨ ꯁꯥꯟꯅꯕꯒꯤ, ꯃꯈꯣꯏꯕꯨ ꯀꯧꯊꯣꯛꯂꯨꯕꯒꯤ ꯑꯋꯥꯃꯟ ꯃꯊꯪ ꯃꯊꯪ ꯄꯤꯔꯛꯄ, ꯅꯤꯔꯛꯄ꯫ ꯃꯗꯒꯤꯗꯤ ꯃꯍꯥꯛꯁꯤ ꯑꯁꯨꯝ ꯑꯁꯨꯝ ꯆꯣꯟꯊꯈꯤꯗꯅ ꯍꯧꯖꯤꯛꯇꯤ ꯑꯐꯥꯎꯕ ꯑꯍꯩꯕ ꯑꯃꯥꯏꯕꯤ ꯑꯃ ꯑꯣꯏꯔꯦ꯫ ꯑꯣꯏꯔꯤꯕꯗꯨꯁꯨ ꯑꯆꯨꯝꯕ ꯃꯑꯣꯡꯗ ꯑꯣꯏꯔꯕꯗꯤ ꯐꯕ꯫ ꯌꯦꯡꯉꯨꯗꯅꯁꯦ, ꯇꯥꯏꯕꯪ ꯃꯤꯒ ꯇꯤꯟꯃꯨ ꯂꯥꯏꯃꯨ ꯃꯈꯣꯏꯒ ꯁꯣꯛꯅ ꯁꯝꯅꯕ ꯌꯥꯕ ꯅꯠꯇꯦ꯫ ꯑꯗꯨꯒꯨꯝꯂꯕ ꯊꯣꯡ ꯑꯗꯨ ꯃꯍꯥꯛꯅ ꯍꯥꯡꯗꯅ ꯍꯧꯖꯤꯛꯇ ꯊꯝꯂꯤꯕꯅꯤ꯫ ꯃꯁꯦ ꯀꯅꯥ ꯑꯃꯠꯇꯅ ꯈꯪꯕ ꯅꯠꯇꯦꯅꯦ꯫ ꯑꯗꯨꯗꯤ ꯑꯣꯖꯥ, ꯑꯩꯈꯣꯏ ꯍꯧꯖꯤꯛ ꯀꯩꯗꯧꯒꯅꯤ? ꯀꯩꯗꯧꯕ ꯍꯥꯏꯕꯕꯨ, ꯃꯥꯒꯤ ꯃꯅꯥꯛꯇ ꯆꯠꯂꯒ ꯋꯥꯔꯤ ꯄꯨꯝꯅꯃꯛ ꯂꯤꯗꯨꯅ ꯈꯪꯍꯜꯂꯨꯒꯗꯕꯅꯤ꯫ ꯑꯗꯨꯒ ꯃꯍꯥꯛꯅ ꯇꯧꯔꯤꯕ ꯊꯕꯛ ꯑꯗꯨ ꯇꯣꯛꯍꯟꯒꯗꯕꯅꯤ꯫ ꯃꯗꯨ ꯅꯠꯇ꯭ꯔꯕꯗꯤ ꯑꯩꯈꯣꯏ ꯑꯉꯝ ꯑꯉꯝꯕ ꯇꯥꯟꯅꯕ ꯇꯥꯕꯅꯤ꯫ ꯍꯣꯏ, ꯐꯔꯦ ꯑꯣꯖꯥ ꯃꯥꯏꯕ꯫ ꯑꯗꯨꯗꯤ ꯑꯣꯖꯥ, ꯉꯁꯤ ꯂꯥꯛꯀꯗ꯭ꯔꯥ, ꯀꯝꯗꯧꯒꯅꯤ? ꯉꯁꯤ ꯅꯨꯃꯤꯗꯥꯡ ꯋꯥꯏꯔꯝꯗꯣ ꯑꯩ ꯂꯥꯛꯂꯒꯦ꯫ ꯑꯗꯨꯗꯨꯒ ꯀꯔꯤ ꯇꯧꯁꯤꯒꯦ ꯍꯥꯏꯕꯗꯣ ꯇꯥꯟꯅꯔꯁꯤꯀꯣ꯫ ꯍꯣꯏ, ꯑꯗꯨꯗꯤ ꯑꯣꯖꯥ, ꯑꯩ ꯑꯃꯨꯛ ꯌꯧꯖꯔꯦ꯫ ꯍꯣꯏ, ꯍꯣꯏ, ꯍꯣꯏ꯫ ꯍꯥꯏ, ꯍꯥꯏ, ꯑꯗꯨꯒꯅꯦ, ꯄꯣꯠꯂꯝ ꯆꯩꯔꯝ ꯈꯔ ꯂꯥꯡꯉꯝꯃꯨ ꯍꯩ꯫ ꯀꯔꯤ ꯀꯔꯤ ꯄꯣꯠꯂꯝ ꯂꯥꯡꯉꯝꯁꯤꯒꯦ ꯑꯣꯖꯥ? ꯑꯁꯨꯝ ꯇꯧꯔꯣ, ꯍꯩ ꯃꯅꯝ ꯅꯥꯏꯕ ꯆꯝꯄ꯭ꯔꯥꯔꯥ ꯀꯔꯤꯅꯣ ꯑꯃ ꯊꯅꯝꯃꯨ꯫ ꯑꯗꯨꯒ ꯁꯤꯟꯗꯨꯔ ꯈꯔ ꯊꯅꯝꯃꯨꯀꯣ꯫ ꯑꯩ ꯂꯥꯏ ꯑꯃ ꯌꯦꯡꯒꯦ꯫ ꯍꯣꯏ ꯑꯣꯖꯥ, ꯑꯗꯨꯗꯤ ꯑꯩ ꯑꯃꯨꯛ ꯆꯠꯆꯔꯦ꯫ ꯑꯣ, ꯌꯧꯔꯣ, ꯌꯧꯔꯣ꯫ ꯑꯁꯨꯝꯅ ꯍꯥꯏꯅꯔꯗꯨꯅ ꯂꯥꯏꯕꯤꯗꯣ ꯑꯃꯥꯏꯕ ꯊꯝꯕꯧꯒꯤ ꯃꯌꯨꯝꯗꯒꯤ ꯄꯔꯞ ꯄꯔꯞ ꯊꯣꯔꯛꯂꯤ꯫ ꯃꯁꯤꯗꯒꯤꯗꯤ ꯃꯍꯥꯛ ꯃꯌꯨꯝ ꯌꯧꯅꯅꯕ ꯄꯔꯞ ꯄꯔꯞ ꯂꯥꯛꯏ꯫ ꯃꯍꯥꯛꯅ ꯃꯌꯨꯝ ꯍꯦꯛ ꯌꯧꯕꯒ ꯃꯥꯒꯤ ꯃꯆꯥꯅꯨꯄꯥ ꯁꯥꯃꯣꯗꯣ ꯁꯨꯃꯥꯡꯗ ꯂꯦꯞꯇꯨꯅ ꯂꯩꯔꯝꯃꯤ꯫ ꯃꯗꯨꯗ ꯂꯥꯏꯕꯤꯅ, "ꯍꯩꯃꯥ, ꯏꯕꯨꯡꯉꯣ, ꯅꯪꯗꯤ ꯑꯗꯨꯗ ꯀꯩꯗꯧꯔꯤꯕꯅꯣ?" "ꯏꯃꯥ ꯂꯥꯛꯄ ꯉꯥꯏꯔꯝꯂꯤꯕꯅꯤ꯫" "ꯑꯦ, ꯅꯪꯗꯤ ꯀꯔꯤꯒꯤ ꯑꯩꯕꯨ ꯉꯥꯏꯔꯝꯂꯤꯕ? ꯏꯃꯥꯕꯨ ꯀꯗꯥꯏꯗ ꯆꯠꯂꯨꯕꯒꯦ?" "ꯑꯁꯤꯗ ꯊꯕꯛ ꯑꯃꯈꯛ ꯆꯠꯂꯨꯕꯅꯤ꯫" "ꯀꯩꯗꯧꯔꯤꯕꯅꯣ ꯅꯪꯕꯨ ꯁꯤꯗ? ꯆꯪꯉꯣ, ꯆꯪꯉꯣ ꯏꯃꯨꯡꯗ꯫" "ꯏꯃꯥ, ꯑꯩ ꯊꯕꯛ ꯑꯝꯇ ꯆꯠꯂꯨꯒꯦ꯫" "ꯍꯩꯃꯥ, ꯅꯪꯕꯨ ꯉꯁꯥꯏꯅ ꯆꯠꯄ ꯌꯥꯗꯕ꯭ꯔꯣ? ꯑꯩ ꯂꯥꯛꯑꯒ ꯍꯥꯏꯕ ꯉꯥꯏꯔꯝꯂꯤꯕ꯭ꯔꯣ?" "ꯑꯗꯨꯒꯤ ꯅꯠꯇꯦꯗ ꯏꯃꯥ, ꯏꯃꯥꯗ ꯑꯩ ꯍꯥꯏꯔꯝꯗ꯭ꯔꯒꯗꯤ ꯍꯦꯛ ꯅꯨꯡꯉꯥꯏꯇꯕ꯫" "ꯍꯣꯏ, ꯍꯣꯏ, ꯆꯠꯊꯣꯛꯎꯔꯣ, ꯅꯨꯃꯤꯠ ꯇꯥꯗ꯭ꯔꯤꯉꯩꯗ ꯍꯜꯂꯛꯎ꯫" "ꯍꯣꯏ ꯏꯃꯥ꯫" ꯑꯁꯨꯝꯅ ꯍꯥꯏꯅꯔꯕꯒꯤ ꯇꯨꯡꯗ ꯁꯥꯃꯣꯗꯣ ꯊꯣꯡꯒꯥꯜꯂꯣꯝꯗ ꯄꯔꯞ ꯄꯔꯞ ꯊꯣꯛꯈ꯭ꯔꯤ꯫ ꯃꯇꯝ ꯑꯗꯨꯗ ꯂꯥꯏꯕꯤꯅ, "ꯃꯥꯅ ꯑꯩ ꯍꯜꯂꯛꯄ ꯉꯥꯏꯔꯝꯂꯤꯕꯁꯤ ꯀꯔꯤꯅꯣ ꯑꯃꯗꯤ ꯂꯩꯕ ꯃꯥꯜꯂꯤ꯫ ꯃꯥꯒꯤꯁꯤꯕꯨ ꯑꯩꯅ ꯆꯠꯂꯨꯔꯤꯕ ꯊꯕꯛꯁꯤ ꯈꯪꯂꯕ ꯖꯥꯠꯂꯅꯦ? ꯍꯣꯏꯗꯦꯍꯦ, ꯈꯪꯅꯤꯡꯉꯒ ꯈꯪꯖꯧ꯫ ꯑꯁꯨꯝꯅ ꯈꯜꯂꯒ ꯂꯥꯏꯕꯤꯗꯣ ꯏꯃꯨꯡꯂꯣꯝꯗ ꯄ꯭ꯔꯞ ꯄ꯭ꯔꯞ ꯆꯪꯈꯤ꯫ ꯃꯇꯝ ꯑꯗꯨꯗ ꯃꯅꯤꯡꯂꯣꯝꯗꯒꯤ ꯃꯍꯥꯛꯀꯤ ꯃꯃꯧ ꯅꯨꯄꯤ ꯑꯗꯨꯁꯨ ꯄꯔꯞ ꯄꯔꯞ ꯂꯥꯛꯂꯤ꯫ ꯃꯇꯝ ꯑꯗꯨꯗ ꯃꯅꯦꯝꯄꯣꯛ ꯂꯥꯏꯕꯤꯅ ꯏꯃꯨꯡ ꯆꯪꯈꯤꯕ ꯑꯗꯨꯗ, "ꯏꯃꯥ ꯍꯜꯂꯛꯂꯕ꯭ꯔꯣ?" ꯍꯥꯏꯗꯨꯅ ꯍꯪꯉꯤ꯫ ꯃꯇꯝ ꯑꯗꯨꯗ ꯂꯥꯏꯕꯤꯅ, "ꯍꯣꯏ, ꯍꯣꯏ, ꯍꯣꯏ, ꯅꯪꯕꯨ ꯃꯅꯤꯡꯗ ꯀꯩꯗꯧꯔꯤꯕꯅꯣꯅꯦ?" ꯑꯗꯨꯝꯅ ꯋꯥꯔꯤ ꯋꯥꯇꯥꯏ ꯁꯥꯟꯅꯗꯨꯅ ꯃꯅꯤ ꯃꯃꯧ ꯏꯃꯨꯡꯗ ꯆꯪꯈ꯭ꯔꯤ꯫ ꯁꯣꯝꯗꯅ ꯁꯥꯃꯣꯗꯣ ꯄꯔꯞ ꯄꯔꯞ ꯑꯃꯥꯏꯕꯤ ꯀꯣꯝꯕꯤꯔꯩꯍꯣꯏꯒꯤ ꯃꯌꯨꯝꯗ ꯂꯥꯛꯏ꯫ ꯃꯁꯤꯗꯒꯤꯗꯤ ꯀꯣꯝꯕꯤꯔꯩꯍꯣꯏꯒꯤ ꯃꯌꯨꯝ ꯌꯧꯔꯛꯂꯕꯗ ꯁꯥꯃꯣꯅ, "ꯑꯕꯣꯛ, ꯑꯕꯣꯛ ꯀꯣꯝꯕꯤꯔꯩ!" ꯑꯁꯨꯝꯅ ꯀꯧꯔꯛꯄꯗꯨꯗ ꯀꯣꯝꯕꯤꯔꯩ ꯇꯍꯥ ꯇꯍꯥ ꯏꯃꯨꯡꯗꯒꯤ ꯊꯣꯛꯂꯛꯏ꯫ ꯑꯗꯨꯒ, "ꯍꯩꯃꯥ, ꯅꯪ ꯂꯥꯛꯂꯤꯕ꯭ꯔꯣ? ꯆꯪꯉꯣ, ꯆꯪꯉꯣ, ꯆꯪꯉꯣ꯫" ꯑꯁꯨꯝꯅ ꯍꯥꯏꯗꯨꯅ ꯅꯥꯛ ꯌꯦꯠ ꯀꯣꯏꯌꯦꯡ ꯌꯦꯡꯉꯝꯃꯒ ꯁꯥꯃꯨꯕꯨ ꯏꯃꯨꯡꯗ ꯀꯧꯁꯤꯟꯗꯨꯅ ꯐꯝꯃꯤꯟꯅꯗꯨꯅ ꯋꯥꯔꯤ ꯁꯥꯟꯅꯔꯤ꯫ ꯃꯇꯝ ꯑꯗꯨꯗ ꯁꯥꯃꯣꯅ, "ꯏꯕꯣꯛ, ꯍꯧꯖꯤꯛ ꯊꯕꯛꯁꯤ ꯌꯥꯝꯅ ꯂꯨꯁꯜꯂꯛꯑꯦ꯫ ꯁꯥꯃꯨꯒꯤ ꯃꯃꯥ ꯂꯥꯏꯕꯤꯗꯣ, ꯃꯗꯨ ꯊꯕꯛ ꯑꯃ ꯆꯠꯂꯨꯏ꯫ ꯃꯥꯅ ꯆꯠꯂꯨꯔꯤꯕ ꯊꯕꯛꯇꯨ ꯑꯃꯥꯏꯕ ꯇꯥꯟꯅꯕ ꯃꯥꯜꯂꯤ꯫ ꯑꯗꯨ ꯑꯣꯏꯕ ꯇꯥꯔꯒꯗꯤ ꯃꯥ ꯉꯁꯤ ꯑꯍꯤꯡ ꯂꯣꯏꯁꯤꯟꯗꯕ ꯌꯥꯔꯔꯣꯏ꯫ ꯀꯔꯤꯒꯨꯝꯕ ꯃꯥꯅ ꯑꯗꯨꯝꯅ ꯁꯨꯝ ꯇꯧꯔꯛꯂꯕꯗꯤ ꯍꯩꯔ ꯍꯩꯔꯕ ꯑꯃꯥꯏꯕ ꯃꯌꯥꯝ ꯑꯃ ꯂꯩꯕꯅꯤ꯫ ꯃꯗꯨꯅ ꯈꯪꯂꯛꯂꯕꯗꯤ ꯑꯩꯈꯣꯏ ꯑꯋꯥꯐꯝꯗ ꯇꯥꯒꯗꯧꯔꯤꯕꯅꯤ꯫ ꯃꯗꯨꯒꯤꯁꯨ ꯃꯊꯛꯇ ꯑꯩꯈꯣꯏꯅ ꯇꯧꯔꯤꯕ ꯊꯕꯛꯁꯤꯡꯁꯦ ꯂꯥꯏꯔꯩꯕꯥꯛꯇ ꯂꯩꯔꯤꯕ ꯃꯈꯣꯏꯁꯤꯡ ꯑꯗꯨꯅ ꯂꯣꯏꯅꯃꯛ ꯈꯪꯕ ꯃꯥꯜꯂꯤ꯫ ꯍꯣꯏ, ꯑꯗꯨꯝꯅ ꯑꯩꯁꯨ ꯆꯤꯡꯅꯔꯤꯕꯅꯤ꯫ ꯉꯔꯥꯡꯁꯨ ꯑꯩꯉꯣꯟꯗ ꯂꯩꯋꯥ ꯃꯟꯇ꯭ꯔꯒ ꯁꯣꯜꯂꯒ ꯌꯦꯡꯉꯝꯃꯤꯅꯦ꯫ ꯍꯥ? ꯀꯅꯥꯅ ꯌꯦꯡꯉꯝꯃꯤꯕ? ꯀꯅꯥꯅ ꯑꯣꯏꯅꯤ? ꯁꯥꯃꯣꯒꯤ ꯃꯃꯥ ꯂꯥꯏꯕꯤꯅꯤꯗꯅ꯫ ꯑꯩꯗꯤ ꯁꯥꯃꯣ ꯁꯥꯔꯒ ꯂꯩꯕꯒꯤ ꯋꯥꯅꯤ꯫ ꯁꯥꯃꯣ ꯑꯁꯦꯡꯕꯃꯛꯇꯤ ꯅꯠꯇꯕꯅꯤꯅ ꯑꯩꯒꯤ ꯑꯁꯦꯡꯕ ꯁꯛꯇꯝꯗꯣ ꯃꯍꯥꯛꯅ ꯂꯩꯋꯥ ꯁꯣꯜꯂꯒ ꯌꯦꯡꯉꯛꯄꯗ ꯑꯗꯨꯃꯛ ꯎꯕꯖꯥꯠꯅꯤꯗ꯫ ꯑꯣ, ꯑꯗꯨꯗꯤ ꯅꯪ ꯉꯁꯥꯏ ꯑꯩꯉꯣꯟꯗ ꯂꯥꯛꯑꯒ ꯍꯥꯏꯕ ꯌꯥꯗ꯭ꯔꯣ? ꯐꯔꯦ, ꯐꯔꯦ꯫ ꯊꯦꯀꯣꯒꯅꯦ, ꯏꯕꯨꯇꯣꯟ ꯁꯅꯥꯒꯁꯨ ꯅꯪꯅ ꯄꯥꯎ ꯄꯤꯈ꯭ꯔꯣ꯫ ꯍꯣꯔꯦꯟ ꯅꯨꯃꯤꯗꯥꯡꯗꯣ ꯑꯩꯒꯤꯁꯤꯗ ꯄꯨꯟꯁꯤ ꯍꯥꯏꯗꯅ꯫ ꯑꯗꯨꯒꯅꯦ, ꯂꯥꯏꯕꯤꯗꯣ ꯂꯣꯏꯁꯤꯟꯗꯕ ꯌꯥꯔꯔꯣꯏ꯫ ꯅꯈꯣꯏꯅ ꯃꯥꯟꯅꯔꯒꯅꯦ, ꯂꯥꯏꯕꯤꯗꯣ ꯂꯣꯏꯁꯤꯟꯅꯕ ꯇꯧꯁꯤꯀꯣ꯫ ꯑꯦꯔꯥ, ꯃꯥꯒꯨꯝꯕꯤ ꯑꯃ ꯂꯣꯏꯁꯤꯟꯕꯕꯨ ꯀꯌꯥꯝ ꯂꯨꯕ ꯊꯕꯛꯅꯣꯅꯦ? ꯁꯠ ꯍꯦꯛꯇ ꯂꯣꯏꯁꯤꯜꯂꯒ ꯂꯣꯏꯔꯦ꯫ ꯑꯩ ꯇꯧꯒꯦꯁꯦ꯫ ꯍꯦ, ꯃꯅꯥ ꯃꯅꯤ ꯅꯥꯏꯕ ꯌꯥꯕ ꯅꯠꯇꯦ꯫ ꯆꯤꯡꯅꯗꯅꯕ ꯃꯑꯣꯡꯗ ꯂꯣꯏꯁꯤꯟꯒꯗꯕꯅꯤ꯫ ꯊꯕꯛ ꯇꯧꯕꯗꯅꯦ, ꯁꯣꯏꯕ ꯁꯥꯍꯜꯂꯨꯀꯣ꯫ ꯑꯩ ꯂꯣꯏꯅꯃꯛ ꯈꯪꯉꯤꯗ, ꯏꯕꯣꯛ꯫ ꯐꯔꯦ ꯑꯗꯨꯗꯤ, ꯏꯕꯣꯛ, ꯑꯩ ꯑꯃꯨꯛ ꯆꯠꯂꯒꯦ꯫ ꯍꯣꯔꯦꯟ ꯅꯨꯃꯤꯗꯥꯡ ꯋꯥꯏꯔꯝꯗꯣ ꯊꯦꯀꯣꯒ ꯏꯕꯣꯇꯣꯟ ꯁꯅꯥꯒ ꯑꯩꯈꯣꯏ ꯄꯨꯟꯅ ꯑꯃꯨꯛ ꯂꯥꯛꯑꯒꯦ꯫" "ꯍꯣꯏ, ꯍꯣꯏ, ꯍꯣꯏ, ꯐꯔꯦ, ꯐꯔꯦ, ꯆꯠꯂꯣ, ꯆꯠꯂꯣ꯫" ꯑꯁꯨꯝꯅ ꯍꯥꯏꯔꯛꯄꯗꯒꯤ ꯁꯥꯃꯣꯗꯣ ꯍꯅꯨꯕꯤ ꯀꯨꯝꯕꯤꯔꯩꯒꯤ ꯌꯨꯝꯗꯒꯤ ꯄꯔꯞ ꯄꯔꯞ ꯊꯣꯛꯈꯤ꯫ ꯃꯇꯝ ꯑꯗꯨꯗ ꯀꯨꯝꯕꯤꯔꯩꯅ ꯈꯜꯍꯧꯏ, "ꯑꯩꯅ ꯇꯧꯔꯤꯕ ꯊꯕꯛ ꯑꯁꯤ ꯇꯞꯅ ꯇꯞꯅ ꯃꯥꯏꯊꯤꯔꯛꯀꯗꯧꯔꯤꯅ꯫ ꯀꯗꯥꯏꯗꯁꯨ ꯃꯥꯏꯕꯤꯒꯤ ꯃꯆꯥ ꯑꯃ ꯍꯦꯛ ꯀꯧꯔꯨꯏ꯫ ꯀꯝꯗꯧꯅꯣ ꯁꯤꯗꯤ? ꯊꯣꯛꯂꯕ ꯑꯃ ꯂꯥꯛꯆꯔꯅꯤ꯫" ꯑꯁꯨꯝꯅ ꯈꯜꯂꯒ ꯀꯨꯝꯕꯤꯔꯩ ꯏꯃꯨꯡꯗ ꯑꯗꯨꯃꯛ ꯆꯪꯈ꯭ꯔꯤ꯫ ꯃꯇꯝ ꯑꯗꯨ ꯍꯧꯈ꯭ꯔꯦ꯫ ꯅꯨꯃꯤꯠ ꯑꯗꯨꯒꯤ ꯅꯨꯃꯤꯗꯥꯡ ꯋꯥꯏꯔꯝꯗꯨ ꯑꯃꯥꯏꯕ ꯊꯝꯕꯧꯗꯨ ꯂꯥꯏꯕꯤꯍꯣꯏꯒꯤ ꯃꯌꯨꯝꯗ ꯂꯥꯛꯏ꯫ ꯃꯍꯥꯛꯅ ꯂꯥꯛꯄꯗ ꯌꯨꯝ ꯑꯗꯣ ꯏꯆꯤꯛ ꯆꯤꯛꯄꯒꯨꯝ ꯇꯧꯏ꯫ ꯊꯝꯕꯧꯗꯣ ꯃꯍꯥꯛꯀꯤ ꯁꯥꯏꯀꯜ ꯑꯗꯨ ꯁꯨꯃꯥꯡ ꯑꯗꯨꯒꯤ ꯃꯆꯤꯗ ꯃꯐꯝ ꯆꯥꯅ ꯈꯥꯝꯃꯤ꯫ ꯑꯗꯨꯒ, "ꯂꯥꯏꯕꯤ, ꯂꯥꯏꯕꯤ, ꯅꯪꯕꯨ ꯂꯩꯇꯕ꯭ꯔꯣ?" ꯑꯗꯨꯝꯅ ꯀꯧꯔꯛꯄ ꯑꯗꯨꯗ ꯂꯥꯏꯕꯤ ꯌꯥꯝꯅ ꯍꯔꯥꯎꯅ ꯏꯃꯨꯡꯗꯒꯤ ꯄꯔꯞ ꯄꯔꯞ ꯆꯦꯟꯊꯣꯔꯛꯏ꯫ ꯑꯗꯨꯒ, "ꯑꯣꯖꯥ ꯂꯥꯛꯄꯤꯔꯦꯗꯅ, ꯑꯩ ꯑꯣꯖꯥꯅ ꯍꯥꯏꯕ ꯄꯣꯠꯂꯝꯁꯤꯡꯗꯣ ꯁꯤꯜ ꯂꯥꯡꯖꯔꯝꯂꯤꯕꯅꯤ꯫ ꯆꯪꯕꯤꯔꯛꯑꯣ ꯍꯦꯛꯇ꯫" ꯑꯗꯨꯝꯅ ꯍꯥꯏꯔꯛꯄ ꯑꯗꯨꯗ ꯑꯃꯥꯏꯕ ꯑꯗꯨꯅ, "ꯑꯩ ꯉꯥꯏꯈꯣꯅꯦꯍꯦ, ꯅꯪꯒꯤ ꯌꯨꯝꯁꯤꯕꯨ ꯃꯃꯤ ꯁꯥꯃꯤ ꯏꯃꯝ ꯃꯝꯃꯤꯗ꯫ ꯅꯪꯅ ꯍꯥꯏꯕꯗꯨ ꯆꯨꯝꯒꯗꯕ ꯃꯥꯜꯂꯤ ꯍꯩ꯫ ꯍꯤꯡꯒꯥꯏ ꯃꯅꯝ ꯌꯥꯝꯅ ꯅꯝꯃꯤ꯫ ꯂꯥꯏꯃꯨ ꯐꯠꯇꯕ ꯌꯦꯠꯂꯦꯅꯦ꯫" "ꯑꯁ, ꯑꯗꯨꯅꯤꯅꯦ ꯑꯣꯖꯥ, ꯑꯩꯅ ꯑꯣꯖꯥꯗ ꯍꯥꯏꯖꯕꯗꯣ꯫" "ꯑꯣ, ꯐꯔꯦ, ꯐꯔꯦ꯫ ꯆꯪꯉꯁꯤ, ꯆꯪꯉꯁꯤ꯫ ꯄꯣꯠꯂꯝ ꯆꯩꯔꯝꯁꯤꯡ ꯑꯗꯨꯅ ꯀꯗꯥꯏꯗ ꯊꯝꯂꯤꯕꯅꯣꯅꯦ?" "ꯑꯣꯖꯥ ꯃꯥꯏꯕ, ꯆꯥꯛꯈꯨꯝꯗ ꯂꯣꯏꯅꯃꯛ ꯊꯝꯂꯕꯅꯤ꯫" "ꯑꯣ, ꯐꯔꯦ, ꯐꯔꯦ, ꯐꯔꯦ꯫ ꯑꯗꯨꯕꯨ ꯇꯧꯒꯗꯧꯔꯤꯕ ꯂꯥꯏ ꯈꯣꯏꯔꯝꯕ ꯑꯗꯨꯗꯤ ꯏꯃꯨꯡꯗ ꯇꯧꯒꯗꯕ ꯅꯠꯇꯦ, ꯃꯥꯡꯒꯣꯜꯗ ꯇꯧꯒꯗꯕ ꯊꯕꯛꯅꯤ꯫ ꯑꯗꯨꯒ ꯁꯨꯃꯥꯡꯗ ꯂꯣꯏꯁꯤꯟꯒꯗꯕꯅꯤ꯫" "ꯑꯗꯨꯗꯤ ꯑꯣꯖꯥ ꯃꯥꯏꯕ, ꯄꯣꯠꯂꯝꯁꯤꯡꯗꯨ ꯄꯨꯊꯣꯛꯆꯔꯛꯂꯣꯔꯥ?" "ꯍꯣꯏ, ꯍꯣꯏ, ꯍꯣꯏ꯫ ꯑꯩ ꯉꯥꯏꯈꯣꯅꯦ꯫ ꯅꯪꯒꯤ ꯅꯄꯨꯔꯣꯏꯕ ꯁꯥꯃꯨꯒꯤ ꯕꯕꯥꯗꯤ ꯎꯗꯦꯅ? ꯃꯍꯥꯛꯇꯤ ꯊꯕꯛ ꯆꯠꯂꯝꯒꯅꯤ꯫" "ꯑꯣ, ꯍꯣꯏ, ꯍꯣꯏ, ꯍꯣꯏ꯫ ꯐꯔꯦ, ꯐꯔꯦ꯫ ꯊꯕꯛꯇꯣ ꯍꯧꯅꯅꯕ ꯇꯧꯔꯁꯤ꯫ ꯆꯝꯄ꯭ꯔꯥꯒ ꯁꯤꯟꯗꯨꯔꯒꯗꯨ ꯄꯨꯊꯣꯔꯛꯂꯣꯅꯦ꯫" ꯑꯁꯨꯝꯅ ꯋꯥꯔꯤ ꯁꯥꯟꯅꯔꯤꯉꯩ ꯁꯥꯃꯣꯗꯣ ꯊꯣꯡꯒꯥꯜꯂꯣꯝꯗꯒꯤ ꯄꯔꯞ ꯄꯔꯞ ꯆꯪꯉꯛꯏ꯫ ꯑꯃꯥꯏꯕ ꯊꯝꯕꯧꯗꯤ ꯁꯥꯃꯣ ꯆꯪꯉꯛꯂꯤꯕꯗꯣ ꯎꯕ ꯅꯠꯇꯦ꯫ ꯃꯇꯝ ꯑꯗꯨꯗ ꯊꯝꯕꯧꯅ, "ꯀꯔꯤꯅꯣꯗ ꯁꯥꯎꯍꯨꯝ ꯑꯃ ꯐꯪꯉꯤꯗ?" ꯑꯁꯨꯝꯅ ꯈꯜꯂꯒ ꯃꯍꯥꯛꯅ ꯃꯃꯥꯏ ꯂꯩꯊꯣꯛꯇꯨꯅ ꯌꯦꯡꯂꯛꯄꯗꯗꯤ ꯁꯥꯃꯣꯅ ꯊꯣꯡꯒꯥꯜꯂꯣꯝꯗꯒꯤ ꯃꯨꯁꯤꯟ ꯃꯨꯅ ꯋꯥꯡ ꯆꯥꯎꯔꯕ ꯂꯥꯏꯃꯨ ꯑꯃꯒꯤ ꯁꯛꯇꯝꯗ ꯆꯪꯉꯛꯂꯤꯕꯗꯣ ꯊꯝꯕꯧꯅ ꯎꯔꯤ꯫ ꯃꯗꯨ ꯎꯕꯗ ꯊꯝꯕꯧꯅ, ꯍꯤꯁ, ꯏꯃꯩ ꯄꯦꯝꯃ, ꯀꯔꯤꯅꯣꯅꯦ ꯇꯧꯔꯤꯕꯁꯤꯕꯣ? ꯍꯌꯨꯝꯁꯤꯗꯕ, ꯍꯌꯨꯝꯁꯤꯗꯕ꯫" ꯑꯗꯨꯝꯅ ꯃꯨꯔꯨꯝ ꯃꯨꯔꯨꯝ ꯁꯣꯟꯕꯗꯨꯗ ꯂꯥꯏꯕꯤꯅ, "ꯑꯣꯖꯥ ꯃꯥꯏꯕ, ꯀꯩꯗꯧꯕꯤꯔꯒꯦ?" "ꯑꯥꯏ, ꯅꯪꯅ ꯍꯥꯏꯕꯗꯨ ꯆꯨꯝꯃꯤꯅꯦ꯫ ꯆꯪꯉꯛꯂꯤꯕꯁꯤꯗꯤ ꯅꯪꯒꯤ ꯅꯆꯥ ꯁꯥꯃꯣ ꯅꯠꯇ꯭ꯔꯦꯅꯦꯍꯦ꯫" ꯑꯗꯨꯝꯅ ꯍꯥꯏꯔꯛꯄꯗꯨꯗ ꯂꯥꯏꯕꯤꯁꯨ ꯌꯦꯡꯂꯛꯏ꯫ ꯃꯍꯥꯛꯅ ꯌꯦꯡꯕꯗꯗꯤ ꯁꯥꯃꯣꯗꯣ ꯃꯍꯥꯛꯀꯤ ꯃꯆꯥ ꯁꯥꯃꯣ ꯑꯣꯏꯅ ꯑꯗꯨꯃꯛ ꯎꯔꯤꯕꯅꯤ꯫ ꯉꯔꯥꯡ ꯃꯍꯥꯛꯅ ꯁꯣꯜꯂꯤꯕ ꯂꯩꯋꯥ ꯃꯟꯇ꯭ꯔ ꯑꯗꯨꯗꯤ ꯉꯔꯥꯡ ꯑꯍꯤꯡ ꯑꯗꯨꯃꯛ ꯂꯣꯏꯈ꯭ꯔꯕꯅꯤ꯫ ꯃꯔꯝ ꯑꯗꯨꯅ ꯑꯃꯨꯛ ꯌꯦꯡꯒꯦ ꯍꯥꯏꯔꯕꯗꯤ ꯃꯆꯤꯟꯗ ꯂꯩꯋꯥ ꯃꯟꯇ꯭ꯔ ꯑꯃꯨꯛ ꯁꯣꯟꯒꯗꯧꯔꯤꯕꯅꯤ꯫ ꯑꯗꯨꯕꯨ ꯃꯍꯥꯛꯅ ꯂꯩꯋꯥ ꯃꯟꯇ꯭ꯔ ꯁꯣꯟꯗꯅ ꯌꯦꯡꯂꯛꯄꯅꯤꯅ ꯁꯥꯃꯣ ꯑꯣꯏꯅ ꯑꯗꯨꯃꯛ ꯎꯔꯤꯕꯅꯤ꯫ ꯑꯗꯨꯕꯨ ꯃꯍꯥꯛꯅ ꯁꯥꯃꯣ ꯑꯣꯏꯅ ꯎꯖꯔꯕꯁꯨ ꯂꯥꯛꯂꯤꯕꯗꯣ ꯇꯤꯟꯃꯨ ꯂꯥꯏꯃꯨ ꯐꯠꯇꯕ ꯂꯥꯏꯃꯨ ꯑꯗꯨꯅꯤ ꯍꯥꯏꯕ ꯃꯍꯥꯛꯅ ꯏꯂꯥꯏ ꯂꯥꯏꯅ ꯑꯗꯨꯃꯛ ꯈꯪꯏ꯫ ꯃꯁꯤꯗꯒꯤꯗꯤ ꯂꯥꯏꯕꯤꯅ, "ꯑꯣꯖꯥ, ꯃꯗꯨꯒꯤ ꯋꯥꯗꯣ ꯃꯊꯤ ꯐꯣꯡꯕ ꯌꯥꯕ ꯅꯠꯇꯦ꯫ ꯃꯥꯅ ꯍꯦꯛ ꯈꯪꯈꯤꯕꯗꯅꯦ ꯑꯩꯈꯣꯏ ꯑꯋꯥꯐꯝꯗ ꯇꯥꯒꯗꯧꯔꯤꯕꯅꯤ꯫" "ꯏꯕꯦꯝꯃ, ꯑꯩꯁꯨ ꯂꯣꯏꯅꯃꯛ ꯈꯪꯏ꯫ ꯇꯨꯃꯤꯟꯅ ꯊꯕꯛ ꯑꯁꯤ ꯇꯧꯁꯤꯀꯣ꯫ ꯀꯔꯤꯒꯤꯅꯣ ꯍꯪꯉꯛꯂꯕꯗꯤꯀꯣ, ꯀꯩꯁꯨ ꯇꯧꯗꯦ, ꯍꯛꯆꯥꯡ ꯅꯨꯡꯉꯥꯏꯇꯕꯒꯤꯅꯤ ꯅꯪꯅ ꯈꯔ ꯍꯥꯏꯌꯨ꯫" "ꯍꯣꯏ ꯑꯣꯖꯥ, ꯑꯩ ꯍꯥꯏꯖꯒꯦ꯫" ꯑꯁꯨꯝꯅ ꯄꯨꯛꯃꯦꯟ ꯄꯥꯎꯃꯤꯟꯅꯔꯤꯉꯩ, ꯋꯥꯃꯤꯟꯅꯔꯤꯉꯩ ꯁꯥꯃꯣꯗꯣ ꯆꯪꯁꯤꯜꯂꯛꯂꯒ, "ꯑꯦ, ꯏꯃꯥ, ꯀꯩꯗꯧꯗꯣꯏꯅꯣ?" "ꯑꯩꯗꯣ ꯏꯁꯥ ꯈꯔ ꯉꯝꯗꯕ, ꯑꯗꯨꯗꯨꯒꯤꯅꯦ, ꯑꯣꯖꯥꯁꯤ ꯀꯧꯔꯒꯅꯦ, ꯂꯥꯏ ꯈꯨꯔꯨꯝꯂꯝꯂꯤꯕꯁꯤꯅꯤ꯫" ꯋꯥꯐꯝ ꯑꯗꯨ ꯇꯥꯕꯗ ꯁꯥꯃꯣ ꯈꯪꯁꯥꯎ ꯁꯥꯎꯒꯠꯂꯛꯏ꯫ "ꯏꯃꯨꯡ ꯑꯁꯤꯗ ꯑꯁꯤꯒꯨꯝꯕ ꯊꯕꯛ ꯇꯧꯔꯤꯕ ꯀꯔꯤꯒꯤꯅꯣ? ꯑꯩꯒꯤ ꯋꯥꯁꯨ ꯇꯥꯗꯅ" ꯍꯥꯏꯗꯨꯅ ꯆꯩꯔꯛꯄ ꯑꯗꯨꯗ ꯂꯥꯏꯕꯤꯅ, "ꯍꯩ, ꯀꯩꯅꯣ ꯅꯪꯅ ꯍꯥꯏꯔꯤꯕꯗꯨꯕꯣ? ꯍꯥ? ꯑꯩꯒꯤ ꯍꯛꯆꯥꯡ ꯉꯝꯗꯕꯒꯤ ꯌꯦꯡꯕꯕꯨ ꯀꯩꯗꯧꯕꯒꯤ ꯅꯪꯉꯣꯟꯗ ꯇꯥꯛꯀꯗꯧꯔꯤꯕꯅꯣ? ꯆꯪꯉꯣ, ꯆꯪꯉꯣ, ꯏꯃꯨꯡꯗ ꯆꯪꯉꯣ꯫" ꯑꯁꯨꯝꯅ ꯍꯥꯏꯔꯛꯄꯗꯨꯗ ꯁꯥꯃꯣ ꯋꯥ ꯃꯈꯥ ꯑꯃꯨꯛ ꯇꯥꯔꯝꯗ꯭ꯔꯦ꯫ ꯈꯪꯒꯅꯤ ꯍꯥꯏꯕꯒꯤ ꯃꯑꯣꯡꯗ ꯂꯥꯏꯕꯤꯗ ꯃꯨꯟꯅ ꯌꯦꯡꯉꯝꯂꯒ ꯃꯍꯥꯛ ꯏꯃꯨꯡꯂꯣꯝꯗ ꯑꯗꯨꯃꯛ ꯆꯪꯈꯤ꯫ ꯃꯇꯝ ꯑꯗꯨꯗ ꯊꯝꯕꯧꯅ, "ꯏꯕꯦꯝꯃ, ꯅꯪ ꯍꯧꯖꯤꯛꯀꯤ ꯃꯤꯠꯌꯦꯡꯗꯨ ꯎꯔꯦꯗꯅ, ꯃꯗꯨ ꯑꯐ ꯅꯨꯡꯉꯥꯏꯒꯤ ꯃꯤꯠꯌꯦꯡ ꯅꯠꯇꯦꯅꯦ꯫ ꯅꯪ ꯈꯪꯒꯅꯤ ꯍꯥꯏꯕꯒꯤ ꯃꯑꯣꯡꯅꯤ꯫ ꯏꯕꯦꯝꯃ, ꯅꯪ ꯊꯕꯛꯁꯦ ꯈꯔ ꯊꯨꯅ ꯇꯧꯍꯧꯗ꯭ꯔꯕꯗꯤ ꯅꯪꯒꯤ ꯄꯨꯟꯁꯤꯁꯨ ꯃꯥꯡꯒꯗꯧꯔꯤꯕꯅꯤ꯫ ꯃꯔꯝ ꯑꯗꯨꯅ ꯂꯥꯏꯁꯤ ꯈꯔ ꯊꯨꯅ ꯈꯣꯏꯔꯝꯅꯕ ꯇꯧꯁꯤ꯫ ꯂꯥꯏ ꯈꯣꯏꯔꯝꯕ ꯑꯁꯤ ꯍꯦꯛ ꯂꯣꯏꯕꯒ ꯀꯨꯝꯕꯤꯔꯤꯒꯤ ꯃꯅꯥꯛꯇ ꯏꯕꯥꯅꯤ ꯆꯠꯀꯗꯕꯅꯤꯀꯣ꯫" "ꯍꯣꯏ, ꯐꯅꯤ ꯑꯣꯖꯥ, ꯑꯩ ꯂꯣꯏꯅꯃꯛ ꯚꯥꯞ ꯇꯥꯖꯔꯦ꯫" ꯑꯁꯨꯝꯅ ꯋꯥꯔꯤ ꯋꯥꯇꯥꯏ ꯁꯥꯟꯅꯔꯕ ꯃꯇꯨꯡ ꯑꯃꯥꯏꯕ ꯊꯝꯕꯧꯅ ꯂꯥꯏ ꯈꯣꯏꯔꯝꯕ ꯍꯧꯔꯛꯏ꯫ ꯃꯆꯤꯟꯗ ꯃꯨꯔꯨꯝ ꯃꯨꯔꯨꯝ ꯁꯣꯜꯂꯒ ꯆꯝꯄ꯭ꯔꯥ ꯑꯃꯗꯤ ꯁꯤꯟꯗꯨꯔ ꯑꯗꯣ ꯂꯥ ꯂꯥꯇꯣꯜ ꯑꯃꯗ ꯍꯥꯞꯂꯒ ꯁꯨꯃꯥꯡꯗ ꯄꯨꯊꯔꯛꯂꯤ꯫ ꯃꯗꯨꯒꯤ ꯃꯇꯨꯡ ꯃꯍꯥꯛꯅ ꯂꯥꯟ ꯂꯇꯣꯟ ꯑꯗꯣ ꯂꯩꯃꯥꯏꯗ ꯑꯃꯨꯛ ꯊꯝꯃꯤ, ꯑꯗꯨꯒ ꯆꯝꯄ꯭ꯔꯥ ꯑꯗꯣ ꯊꯥꯡ ꯁꯣꯔꯤ ꯑꯃꯅ ꯇꯪꯈꯥꯏ ꯇꯥꯅ ꯈꯥꯏꯗꯠꯂꯤ꯫ ꯑꯗꯨꯝꯅ ꯈꯥꯏꯗꯠꯂꯕꯒꯤ ꯇꯨꯡꯗ ꯁꯤꯟꯗꯨꯔ ꯑꯗꯨꯗ ꯀꯤꯠ ꯀꯤꯠ ꯅꯝꯁꯤꯜꯂꯤ꯫ ꯃꯗꯨꯒꯤ ꯃꯇꯨꯡ ꯇꯪꯈꯥꯏ ꯇꯥꯔꯕ ꯆꯝꯄ꯭ꯔꯥ ꯑꯅꯤꯗꯣ ꯇꯞ ꯑꯃꯨꯛ ꯅꯝꯁꯤꯟꯅꯩ꯫ ꯇꯪꯈꯥꯏ ꯇꯪꯈꯥꯏ ꯅꯞꯁꯤꯟꯅꯕ ꯑꯗꯨꯗ ꯈꯪꯍꯧꯗꯅ ꯇꯪꯈꯥꯏ ꯈꯥꯏꯔꯕ ꯑꯗꯨꯒꯤ ꯀꯔꯛꯇꯒꯤ ꯃꯩꯈꯨ ꯀꯥꯔꯛꯏ꯫ ꯀꯥꯔꯛꯂꯤꯕ ꯃꯩꯈꯨ ꯑꯗꯣ ꯃꯨꯁꯤꯟ ꯃꯨꯏ, ꯑꯗꯨꯒ ꯍꯤꯡꯒꯥꯏ ꯃꯅꯝꯁꯨ ꯌꯥꯝꯅ ꯅꯝꯃꯤ꯫ ꯃꯇꯝ ꯑꯗꯨꯗ ꯑꯃꯥꯏꯕ ꯊꯝꯕꯧꯅ, "ꯇꯨ, ꯎꯔꯦꯗꯅ ꯁꯦ, ꯃꯁꯤꯅ ꯇꯥꯛꯂꯤꯕꯗꯤ ꯇꯥꯏꯕꯪꯄꯥꯟ ꯑꯃꯗꯤ ꯂꯥꯏꯔꯝꯂꯦꯟ ꯑꯅꯤꯒꯤ ꯃꯔꯛꯇ ꯐꯥꯎꯅꯕ ꯌꯥꯗ꯭ꯔꯕ ꯂꯝꯕꯤ ꯑꯗꯨ ꯊꯣꯡ ꯍꯥꯡꯈ꯭ꯔꯦ ꯍꯥꯏꯕ ꯇꯥꯛꯂꯤꯕꯅꯤ꯫ ꯑꯩꯅ ꯊꯤꯡꯖꯤꯟꯅꯅꯕ ꯍꯣꯠꯅꯕꯗ ꯃꯩꯈꯨ ꯀꯥꯔꯤꯕꯁꯤ ꯎꯔꯦꯗꯅ꯫ ꯀꯥꯟꯅꯗꯦꯁꯦ, ꯂꯣꯏꯁꯤꯟꯅꯕ ꯇꯧꯔꯁꯤ, ꯑꯗꯨꯒ ꯑꯃꯥꯏꯕꯤ ꯀꯣꯝꯕꯤꯔꯩꯒꯤ ꯃꯌꯨꯝꯗ ꯆꯠꯅꯅꯕ ꯇꯧꯁꯤ꯫" ꯑꯁꯨꯝꯅ ꯍꯥꯏꯅꯔꯗꯨꯅ ꯂꯥꯏꯕꯤꯅ ꯄꯣꯠ ꯃꯆꯩ ꯈꯔ ꯂꯣꯏꯁꯤꯜꯂꯤ꯫ ꯃꯗꯨꯒꯤ ꯃꯇꯨꯡ ꯊꯝꯕꯧꯒ ꯃꯈꯣꯏ ꯑꯅꯤ ꯆꯠꯅꯅꯕꯒꯤꯗꯃꯛꯇ ꯊꯣꯔꯛꯏ꯫ ꯃꯇꯝ ꯑꯗꯨꯗ ꯂꯥꯏꯕꯤꯅ ꯃꯍꯥꯛꯀꯤ ꯃꯃꯧ ꯅꯨꯄꯤ ꯑꯗꯨꯗ "ꯑꯩꯈꯣꯏ ꯍꯜꯂꯛꯇ꯭ꯔꯤꯕ ꯐꯥꯎꯕ ꯃꯄꯥꯟꯗ ꯂꯩꯔꯝꯃꯨ" ꯍꯥꯏꯔꯝꯂꯒ ꯆꯠꯈ꯭ꯔꯦ꯫ ꯂꯥꯏꯕꯤꯒꯤ ꯃꯃꯧ ꯅꯨꯄꯤ ꯑꯗꯨꯅ ꯈꯜꯂꯤ, "ꯀꯔꯤꯅꯣꯅꯦ ꯏꯅꯦꯝꯄꯣꯛꯁꯤꯅ ꯉꯁꯥꯏꯁꯨ ꯃꯥ ꯍꯜꯂꯛꯇ꯭ꯔꯤ ꯐꯥꯎꯕ ꯃꯄꯥꯟꯗ ꯂꯩꯔꯝꯃꯣ ꯍꯥꯏ, ꯑꯗꯨꯒ ꯍꯧꯖꯤꯛꯁꯨ ꯑꯃꯨꯛ ꯂꯩꯔꯝꯃꯣ ꯍꯥꯏ꯫ ꯅꯨꯃꯤꯠꯅ ꯅꯨꯃꯤꯠ ꯇꯥꯁꯤꯜꯂꯛꯄꯅꯦ꯫ ꯑꯁ, ꯈꯪꯗ꯭ꯔꯦꯗ ꯇꯧꯔꯤꯁꯤ꯫" ꯑꯁꯨꯝꯅ ꯈꯟꯗꯨꯅ ꯂꯩꯔꯤꯉꯩ ꯁꯥꯃꯣꯗꯣ ꯄ꯭ꯔꯞ ꯄ꯭ꯔꯞ ꯊꯣꯛꯂꯛꯂꯤ꯫ ꯑꯗꯨꯒ, "ꯀꯩꯗꯧꯔꯦ? ꯀꯗꯥꯏꯗꯅꯣ ꯑꯩꯈꯣꯏꯒꯤ ꯏꯃꯥꯒ ꯅꯨꯄꯥ ꯑꯃꯒꯅ ꯆꯠꯈ꯭ꯔꯤꯁꯤꯕꯣ?" ꯑꯗꯨꯝꯅ ꯍꯪꯂꯛꯄꯗꯨꯗ ꯁꯥꯃꯣꯒꯤ ꯅꯨꯄꯤ ꯑꯗꯨꯅ, "ꯑꯩꯁꯨ ꯈꯪꯗꯦꯗ꯫" ꯑꯁꯨꯝꯅ ꯍꯥꯏꯔꯒ ꯃꯍꯥꯛ ꯃꯅꯤꯡꯂꯣꯝꯗ ꯑꯗꯨꯃꯛ ꯊꯕꯛ ꯁꯨꯕ ꯆꯠꯈ꯭ꯔꯤ꯫ ꯃꯁꯤꯗꯒꯤꯗꯤ ꯁꯥꯃꯣꯗꯣ ꯈꯔ ꯆꯤꯡꯅꯩ꯫ ꯑꯗꯨꯒ ꯃꯍꯥꯛ ꯃꯌꯨꯝꯗ ꯑꯗꯨꯃꯛ ꯆꯪꯈ꯭ꯔꯦ꯫ ꯁꯣꯝꯗꯅ ꯀꯝꯗꯧꯔꯤ? ꯑꯃꯥꯏꯕ ꯊꯝꯕꯧ ꯑꯃꯗꯤ ꯂꯥꯏꯕꯤ ꯃꯈꯣꯏ ꯑꯅꯤ ꯑꯁꯨꯝ ꯂꯥꯛꯄꯅ ꯑꯃꯥꯏꯕꯤ ꯀꯣꯝꯕꯤꯔꯩꯍꯣꯏꯒꯤ ꯃꯌꯨꯝ ꯌꯧꯁꯤꯜꯂꯛꯂꯤ꯫ ꯃꯁꯤꯗꯒꯤ ꯃꯈꯣꯏ ꯑꯅꯤꯅ ꯁꯨꯃꯥꯡꯗ ꯂꯦꯞꯇꯨꯅ, "ꯀꯅꯥ ꯀꯅꯥ ꯂꯩꯕꯒꯦ? ꯀꯣꯝꯕꯤꯔꯩ ꯂꯩꯇꯕ꯭ꯔꯣ?" ꯍꯥꯏꯗꯨꯅ ꯀꯧꯏ꯫ ꯑꯗꯨꯝꯅ ꯀꯧꯕꯗꯒꯤꯗꯤ ꯑꯍꯜ ꯑꯣꯏꯔꯕꯤ ꯍꯅꯨꯕꯤ ꯀꯣꯝꯕꯤꯔꯩꯗꯣ ꯏꯃꯨꯡꯗꯒꯤ ꯇꯞꯅ ꯇꯞꯅ ꯊꯣꯔꯛꯂꯤ꯫ ꯑꯗꯨꯒ, "ꯀꯅꯥ ꯍꯪꯕꯅꯣ? ꯀꯔꯤ ꯂꯩꯔꯕꯒꯦ?" ꯍꯥꯏꯗꯨꯅ ꯍꯪꯉꯤ꯫ ꯃꯇꯝ ꯑꯗꯨꯗ ꯑꯃꯥꯏꯕ ꯊꯝꯕꯧꯅ, "ꯑꯦ, ꯀꯣꯝꯕꯤꯔꯩ, ꯑꯩꯅꯤꯅꯦ, ꯑꯩꯅꯤꯅꯦ, ꯑꯃꯥꯏꯕ ꯊꯝꯕꯧꯅꯤꯅꯦ꯫" ꯑꯗꯨꯝꯅ ꯍꯥꯏꯔꯛꯄ ꯑꯗꯨꯗ ꯀꯣꯝꯕꯤꯔꯩꯗꯣ ꯈꯪꯄ꯭ꯔꯦꯛ ꯈꯪꯉꯤ꯫ ꯃꯇꯝ ꯀꯨꯏꯅ ꯎꯔꯨꯈꯤꯗ꯭ꯔꯕ ꯃꯔꯨꯞ ꯑꯃ ꯎꯕꯗ ꯍꯔꯥꯎꯒꯗꯕꯗꯣ ꯍꯔꯥꯎꯗ꯭ꯔꯤ꯫ ꯀꯔꯤꯒꯤꯗꯃꯛꯇ ꯂꯥꯛꯂꯤꯕꯅꯣ ꯈꯪꯗꯦ ꯍꯥꯏꯗꯨꯅ ꯁꯥꯎꯅꯤꯡꯕꯒꯨꯝ ꯃꯁꯥꯗꯣ ꯏꯁꯨꯛ ꯁꯨꯛꯏ꯫ ꯃꯇꯝ ꯑꯗꯨꯗ ꯂꯥꯏꯕꯤꯅꯁꯨ, "ꯏꯅꯦ, ꯑꯩ ꯌꯥꯎꯔꯛꯂꯤꯌꯦ" ꯑꯗꯨꯝꯅ ꯍꯥꯏꯕ ꯑꯗꯨꯗ ꯀꯣꯝꯕꯤꯔꯩꯅ, "ꯀꯩꯗꯧꯕ ꯂꯥꯛꯂꯤꯕꯅꯣꯅꯦ ꯅꯈꯣꯏꯕꯣ? ꯊꯕꯛꯅ ꯊꯕꯛ ꯆꯤꯜꯂꯀꯥꯟꯁꯤꯗ?" ꯑꯗꯨꯝꯅ ꯍꯥꯏꯕ ꯑꯗꯨ ꯊꯝꯕꯧꯅ, "ꯀꯔꯤꯅꯣꯗ ꯃꯥꯏꯕꯤ, ꯍꯥ? ꯅꯪ ꯑꯩ ꯂꯥꯏꯕꯨꯡ ꯂꯥꯏꯕꯨꯡ ꯀꯌꯥ ꯆꯠꯇꯨꯅ ꯊꯧꯒꯜ ꯇꯧꯃꯤꯟꯅꯈ꯭ꯔꯕꯅꯤ꯫ ꯂꯨꯅ ꯇꯤꯟꯅꯔꯛꯈ꯭ꯔꯕ ꯃꯔꯨꯞꯅꯤ꯫ ꯑꯩ ꯑꯃ ꯂꯥꯛꯄꯗ ꯍꯔꯥꯎ ꯍꯔꯥꯎ ꯇꯔꯥꯝ ꯇꯔꯥꯝ ꯀꯧꯁꯤꯟꯒꯗ꯭ꯔꯥ ꯍꯥꯏꯔꯒ ꯅꯁꯥꯗꯨꯅ ꯁꯥꯎꯅꯤꯡꯕꯒꯨꯝ ꯇꯧꯔꯤꯕꯗꯨꯕꯨ꯫ ꯅꯠꯇꯦ, ꯉꯁꯤꯁꯤꯕꯨ ꯀꯔꯤ ꯊꯧꯗꯣꯛꯀ ꯊꯣꯛꯈꯤꯕꯒ ꯂꯩꯕꯒꯦ? ꯅꯠꯇ꯭ꯔꯒꯅ ꯅꯪꯅ ꯇꯧꯕ ꯊꯕꯛ ꯀꯅꯥꯅ ꯈꯪꯈꯤꯕ ꯂꯩꯕꯒꯦ?" ꯋꯥꯐꯝ ꯑꯗꯨ ꯇꯥꯕꯗ ꯀꯣꯝꯕꯤꯔꯩ ꯃꯁꯥꯗꯣ ꯈꯪꯄ꯭ꯔꯦꯛ ꯈꯪꯉꯤ꯫ ꯃꯥꯅ ꯇꯧꯔꯤꯕꯁꯤꯡ ꯑꯗꯣ ꯈꯪꯈ꯭ꯔꯕ ꯖꯥꯠꯂꯥ ꯍꯥꯏꯗꯨꯅ ꯃꯁꯥꯗꯣ ꯏꯆꯤꯡ ꯆꯤꯡꯅꯩ꯫ ꯃꯁꯤꯗꯒꯤꯗꯤ ꯃꯍꯥꯛꯅ ꯑꯁꯨꯝ ꯁꯥꯎꯒꯠꯂꯨꯔꯕꯗꯤ ꯆꯤꯡꯅꯈꯤꯕ ꯇꯥꯔꯦ ꯍꯥꯏꯗꯨꯅ, "ꯍꯣ, ꯐꯥꯒꯤ ꯇꯧꯕꯅꯦ, ꯐꯥꯒꯤ ꯇꯧꯕꯅꯦ, ꯆꯪꯉꯛꯑꯣ, ꯆꯪꯉꯛꯑꯣ꯫ ꯑꯩꯁ, ꯀꯔꯤꯅ ꯁꯦꯕꯥ ꯇꯧꯅꯤ ꯇꯧꯔꯤꯕꯁꯤꯗꯤ? ꯑꯁꯨꯛ ꯀꯨꯏꯔꯕ ꯃꯇꯝꯁꯤ ꯅꯣꯡꯃꯇꯪꯒ ꯂꯥꯛꯄꯤ ꯄꯣꯟꯇꯦ ꯑꯩꯈꯣꯏꯗꯒꯥꯁꯦ꯫ ꯅꯇꯥꯎ ꯑꯃꯥꯏꯕꯗꯨꯅ ꯍꯦꯛ ꯂꯩꯈꯤꯗꯕꯗꯒꯤꯗꯤ ꯑꯩꯈꯣꯏꯒꯥꯁꯦ ꯀꯥꯎꯕꯤꯈ꯭ꯔ ꯃꯥꯜꯂꯦ꯫" "ꯅꯠꯇꯦꯗ ꯃꯥꯏꯕꯤ, ꯑꯩꯁꯨꯅꯦ ꯊꯕꯛ ꯈꯔ ꯆꯤꯟꯕꯗꯨꯗ ꯂꯥꯛꯄ ꯉꯝꯗꯕꯅꯤ꯫ ꯑꯃꯔꯣꯝꯗꯕꯨꯗꯤ ꯍꯣꯏ ꯆꯨꯝꯃꯤ, ꯏꯇꯥꯎ ꯂꯩꯈꯤꯗꯕ ꯑꯗꯨꯗꯒꯤ ꯑꯩꯁꯨ ꯌꯨꯝ ꯑꯁꯤꯗ ꯂꯥꯛꯄ ꯇꯟꯗꯅ ꯑꯗꯨꯃꯛ ꯂꯥꯛꯈꯤꯗ꯭ꯔꯕꯅꯤ꯫ ꯃꯇꯝꯗꯨꯗꯗꯤ ꯑꯃꯥꯏꯕꯤꯁꯨ ꯅꯍꯥ ꯑꯣꯏꯔꯤꯗꯣ, ꯑꯩꯁꯨ ꯅꯍꯥꯅꯤꯗꯣ꯫ ꯑꯩꯅ ꯆꯠꯂꯨꯔꯒ ꯀꯅꯥ ꯀꯔꯤ ꯀꯔꯤ ꯀꯔꯥ ꯉꯥꯡꯅꯈꯤꯗ꯭ꯔꯥ ꯈꯟꯗꯨꯅ ꯑꯗꯨꯛ ꯂꯥꯛꯈꯤꯗꯕꯅꯤ꯫ ꯃꯗꯨꯒꯤꯗꯃꯛ ꯑꯩꯈꯣꯏ ꯋꯥꯔꯧꯅꯔꯒꯨꯝꯁꯤ꯫" "ꯍꯣꯏ, ꯍꯣꯏ, ꯑꯣꯖꯥ꯫ ꯑꯗꯣ ꯑꯣꯖꯥꯈꯣꯏꯅ ꯂꯥꯛꯄꯤꯕꯕꯨ ꯀꯔꯤ ꯊꯕꯛꯀꯤ?" "ꯀꯔꯤꯝꯇꯒꯤ ꯅꯠꯇꯦꯗ꯫ ꯀꯔꯤꯒꯨꯝꯕ ꯑꯃ ꯍꯪꯅꯤꯡꯗꯅ ꯑꯗꯨꯛ ꯂꯥꯛꯂꯤꯕ ꯍꯥꯏꯗꯨꯅꯤ꯫" "ꯍꯣꯏ, ꯇꯥꯛꯄꯤꯌꯨ, ꯀꯔꯤ ꯋꯥꯐꯝ ꯑꯣꯏꯔꯕꯅꯣ?" "ꯁꯨꯝꯗꯧꯕꯅꯤꯅꯦ, ꯑꯃꯥꯏꯕꯤ꯫ ꯑꯃꯥꯏꯕꯤꯅ ꯉꯍꯥꯟꯋꯥꯏ ꯂꯥꯏꯕꯨꯡꯗ ꯂꯥꯏꯔꯝꯂꯦꯟꯒ ꯃꯤꯔꯝꯂꯦꯟꯒ ꯑꯅꯤꯒꯤ ꯃꯔꯛꯇ ꯂꯩꯕ ꯊꯣꯡ ꯑꯗꯨ ꯍꯥꯡꯗꯣꯛꯂꯨꯕꯗꯒꯤ ꯂꯩꯀꯥꯏ ꯑꯗꯨꯗ ꯃꯤꯁꯤ ꯃꯤꯅꯥ ꯀꯌꯥ ꯑꯃ ꯅꯪꯈꯤꯗꯅ, ꯑꯗꯨꯒꯨꯝꯅ ꯍꯟꯗꯛꯁꯨ ꯅꯍꯥꯛꯅ ꯃꯤꯔꯝꯂꯦꯟꯒ ꯂꯥꯏꯔꯝꯂꯦꯟꯒ ꯑꯅꯤꯒꯒꯤ ꯊꯣꯡ ꯑꯁꯤ ꯍꯥꯡꯂꯨꯔꯕ ꯃꯥꯜꯂꯦꯅꯦ꯫ ꯃꯔꯝ ꯑꯗꯨꯅ ꯌꯦꯡꯉꯨ, ꯂꯥꯛꯂꯤꯕ ꯅꯨꯄꯤ ꯑꯁꯤ ꯃꯍꯥꯛꯀꯤ ꯃꯆꯥꯅꯨꯄꯥ ꯑꯃꯗꯤ ꯃꯆꯥꯅꯨꯄꯥ ꯑꯗꯨꯒꯤ ꯃꯃꯥꯟꯅꯕ, ꯃꯈꯣꯏ ꯑꯃꯠꯇ ꯌꯨꯝ ꯑꯗꯨꯗ ꯍꯜꯂꯛꯈꯤꯗ꯭ꯔꯦ꯫" "ꯀꯔꯤꯅꯣꯅꯦ ꯍꯥꯏꯔꯤꯁꯤꯕꯣ, ꯑꯣꯖꯥ? ꯅꯠꯇꯦ, ꯍꯥꯏꯔꯤꯕ ꯑꯉꯥꯡꯁꯤꯡ ꯑꯗꯨꯗꯤ ꯉꯁꯥꯏꯁꯨ ꯂꯥꯛꯑꯝꯃꯤ, ꯑꯗꯨꯒ ꯉꯔꯥꯡꯗꯁꯨ ꯑꯩꯈꯣꯏ ꯋꯥꯔꯤ ꯁꯥꯟꯅꯈ꯭ꯔꯤꯕꯅꯤ꯫" ꯋꯥꯐꯝ ꯑꯗꯨ ꯇꯥꯕꯗ ꯂꯥꯏꯕꯤꯅ, "ꯏꯅꯦ, ꯀꯔꯤ ꯀꯔꯤ ꯋꯥꯔꯤꯒ ꯁꯥꯟꯅꯈꯤꯕꯒꯦ? ꯀꯔꯤ ꯍꯥꯏꯔꯝꯃꯤꯅꯣ ꯃꯈꯣꯏꯅ?" "ꯏꯕꯦꯝꯃ, ꯑꯗꯨꯗꯤ ꯑꯩꯁꯨ ꯈꯪꯗ꯭ꯔꯦꯗ꯫" "ꯑꯥꯏ, ꯑꯃꯥꯏꯕꯤ, ꯀꯩꯅꯣꯅꯦ ꯅꯪꯅ ꯍꯥꯏꯔꯤꯕꯗꯨꯕꯣ? ꯅꯈꯣꯏꯒ ꯋꯥꯔꯤ ꯁꯥꯟꯅꯈꯤꯁꯨ ꯍꯥꯏ, ꯑꯗꯨꯒ ꯍꯪꯂꯨꯔꯒꯁꯨ ꯈꯪꯗꯦꯕ ꯍꯥꯏ꯫ ꯀꯔꯤꯅꯣꯅꯦ ꯅꯪꯕꯣ? ꯅꯪꯅ ꯍꯥꯏꯔꯤꯕ ꯋꯥꯐꯝ ꯑꯗꯨꯕꯨ ꯅꯁꯥꯕꯨ ꯚꯥꯞ ꯇꯥꯖꯔꯤꯕ꯭ꯔꯥꯅꯦ?" "ꯍꯣꯏ, ꯍꯣꯏ, ꯍꯣꯏ, ꯐꯔꯦꯁꯦ꯫ ꯑꯩ ꯋꯥ ꯍꯥꯏꯒꯦ, ꯃꯨꯟꯅ ꯇꯥꯎ꯫ ꯅꯍꯥꯛꯅ ꯉꯍꯥꯟꯋꯥꯏ ꯇꯧꯈꯤꯕ ꯑꯗꯨꯒꯨꯝꯅ ꯍꯟꯗꯛꯁꯨ ꯅꯪ ꯇꯧꯕ ꯃꯥꯜꯂꯤ꯫ ꯏꯕꯦꯝꯃꯁꯤꯒꯤ ꯃꯆꯥꯅꯨꯄꯥ ꯁꯥꯃꯣ ꯑꯃꯗꯤ ꯃꯍꯥꯛꯀꯤ ꯃꯃꯥꯟꯅꯕ ꯑꯃꯒ ꯅꯍꯥꯛꯅ ꯐꯥꯖꯤꯟꯗꯨꯅ ꯂꯥꯏꯔꯩꯕꯥꯛꯇ ꯊꯝꯈ꯭ꯔ ꯃꯥꯜꯂꯦ꯫ ꯃꯈꯣꯏ ꯑꯅꯤꯒꯤ ꯊꯋꯥꯏ ꯃꯤꯔꯦꯜ ꯑꯗꯨꯅ ꯂꯥꯏꯔꯩꯕꯥꯛꯇ ꯊꯕꯛ ꯏꯪꯈꯥꯡ ꯁꯨꯍꯟꯗꯨꯅ ꯅꯣꯔꯣꯛꯀꯤ ꯀꯣꯝꯗ ꯂꯩꯍꯜꯂꯦ꯫ ꯃꯗꯨꯒꯤ ꯃꯇꯨꯡꯅ ꯅꯣꯔꯣꯛꯀꯤ ꯀꯣꯝꯗ ꯂꯩꯔꯤꯕ ꯂꯥꯏꯁꯤꯡ ꯑꯗꯨꯅ ꯅꯍꯥꯛꯅ ꯁꯤꯖꯤꯟꯅꯗꯨꯅ ꯇꯥꯏꯕꯪꯄꯥꯟ ꯑꯁꯤꯗ ꯊꯝꯂꯦ꯫ ꯃꯈꯣꯏꯕꯨ ꯑꯗꯨꯝꯅ ꯇꯧꯕꯤꯕꯒꯤꯗꯃꯛ ꯅꯍꯥꯛꯀꯤ ꯆꯍꯤ ꯑꯁꯤ ꯑꯁꯨꯝ ꯑꯁꯨꯝ ꯁꯥꯡꯗꯣꯛꯇꯨꯅ ꯉꯁꯤ ꯐꯥꯎꯕ ꯇꯒꯠ ꯇꯒꯠ ꯇꯦꯛꯅ ꯂꯩꯔꯤꯗꯅꯁꯦ꯫ ꯂꯩꯇ꯭ꯔꯣ? ꯃꯌꯥꯝꯅ ꯑꯕꯣꯛ ꯀꯧꯅꯕꯒꯤ ꯋꯥꯅꯤ꯫ ꯌꯦꯡꯕꯗ ꯆꯍꯤ 40ꯒꯤ ꯂꯩꯁꯥꯕꯤꯕꯨ ꯃꯥꯜꯂꯤꯅꯦ꯫ ꯃꯗꯨ ꯄꯨꯝꯅꯃꯛ ꯅꯍꯥꯛꯅ ꯇꯧꯔꯤꯕ ꯊꯕꯛ ꯑꯗꯨꯅ ꯅꯠꯇ꯭ꯔꯣ? ꯑꯩꯁꯨ ꯈꯪꯏ, ꯅꯍꯥꯛ ꯑꯁꯤ ꯅꯔꯥꯏꯕꯛ ꯌꯥꯝꯅ ꯊꯤꯔꯕ ꯅꯨꯄꯤ ꯑꯃꯅꯤ ꯍꯥꯏꯕ꯫ ꯅꯃꯤꯠꯇ ꯅꯆꯥꯁꯨ ꯎꯗ꯭ꯔꯦ, ꯑꯗꯨꯒ ꯅꯄꯨꯔꯣꯏꯕꯁꯨ ꯅꯧꯅ ꯀꯥꯏꯅꯔꯦ꯫ ꯑꯗꯨꯕꯨ ꯅꯍꯥꯛꯅ ꯇꯧꯔꯤꯕ ꯊꯕꯛ ꯑꯁꯤꯗꯤ ꯌꯥꯝꯅ ꯀꯤꯅꯤꯡꯉꯥꯏ ꯑꯣꯏꯔꯕ, ꯌꯥꯝꯅ ꯐꯠꯇꯕ ꯊꯕꯛꯅꯤ꯫ ꯃꯁꯤ ꯇꯥꯏꯕꯪ ꯃꯤ ꯑꯃꯒꯤ ꯃꯄꯨꯟꯁꯤꯕꯨ ꯑꯔꯦꯝꯕꯗ ꯃꯥꯡꯍꯟꯕꯅꯤ꯫ ꯅꯣꯡꯃꯗꯤ ꯁꯣꯏꯗꯅ ꯁꯤꯔꯒꯗꯕ ꯅꯪꯕꯨ ꯀꯔꯤꯒꯤꯗꯃꯛꯇ ꯑꯗꯨꯝꯅ ꯎꯔꯩ ꯄꯥꯔꯩ ꯇꯧꯗꯨꯅ ꯍꯤꯡꯂꯤꯕꯅꯣ? ꯀꯥꯟꯅꯗꯦ, ꯀꯥꯟꯅꯗꯦ꯫ ꯏꯕꯨꯡꯉꯣ ꯁꯥꯃꯣꯒ ꯃꯥꯒꯤ ꯃꯃꯥꯟꯅꯕ ꯑꯗꯨꯒꯗꯣ ꯃꯗꯨꯒꯤ ꯂꯩꯐꯝ ꯑꯩꯉꯣꯟꯗ ꯇꯥꯛꯎ, ꯅꯠꯇ꯭ꯔꯕꯗꯤ ꯑꯃꯥꯏꯕꯤ ꯅꯪ ꯀꯌꯥꯗꯤ ꯃꯊꯣꯡ ꯆꯥꯔꯔꯣꯏꯅꯦꯍꯦ꯫ ꯀꯔꯤꯅꯣ ꯑꯣꯖꯥ ꯃꯥꯏꯕ ꯊꯝꯕꯧꯅ ꯍꯥꯏꯕꯤꯔꯤꯕꯗꯨꯕꯣ? ꯅꯠꯇꯦ, ꯊꯕꯛ ꯑꯗꯨꯕꯨ ꯑꯩꯅ ꯀꯔꯝꯕ ꯇꯧꯒꯗꯧꯔꯤꯕꯅꯣ? ꯉꯍꯥꯟꯋꯥꯏ ꯇꯧꯔꯝꯃꯤ ꯍꯥꯏꯗꯅꯕꯨ ꯑꯩꯉꯣꯟꯗ ꯁꯨꯝ ꯇꯥꯏꯅꯕꯗꯨꯗꯤ ꯀꯗꯥꯏꯗꯒꯤ ꯌꯥꯔꯗꯒꯦ? ꯇꯧꯅꯨ, ꯇꯧꯅꯨ ꯀꯣ꯫ ꯏꯕꯨꯡꯉꯣ ꯁꯥꯃꯣꯗꯣ ꯑꯩꯈꯣꯏꯒ ꯊꯦꯡꯅꯔꯛꯂꯕꯅꯤ꯫ ꯃꯍꯥꯛꯅ ꯋꯥꯐꯝ ꯄꯨꯝꯅꯃꯛ ꯂꯣꯏꯅ ꯍꯥꯏꯗꯣꯔꯛꯂꯕꯅꯤ꯫ ꯑꯗꯨꯅ ꯑꯃꯥꯏꯕꯤ ꯅꯪ ꯆꯦꯟꯕ ꯌꯥꯔꯣꯏꯅꯦ꯫ ꯀꯔꯤꯅꯣꯅꯦ ꯍꯥꯏꯔꯤꯁꯤꯕꯣ? ꯋꯥꯐꯝ ꯑꯗꯨ ꯃꯈꯣꯏꯅ ꯂꯣꯏꯅꯃꯛ ꯍꯥꯏꯗꯣꯔꯛꯂꯦ ꯍꯥꯏꯕ? ꯍꯣꯏꯅꯦ, ꯍꯣꯏꯅꯦ, ꯃꯈꯣꯏꯅ ꯂꯣꯏꯅꯃꯛ ꯍꯥꯏꯗꯣꯔꯛꯂꯕꯅꯤ꯫ ꯃꯔꯝ ꯑꯗꯨꯅꯅꯤ ꯑꯩꯈꯣꯏꯅ ꯅꯪꯒꯤ ꯅꯅꯥꯛꯇ ꯂꯥꯛꯂꯤꯕꯁꯤ꯫ ꯍꯥꯏꯌꯨ, ꯍꯥꯏꯌꯨ꯫ ꯁꯥꯃꯣ ꯑꯃꯗꯤ ꯃꯍꯥꯛꯀꯤ ꯃꯃꯥꯟꯅꯕꯗꯨ ꯍꯧꯖꯤꯛ ꯍꯧꯖꯤꯛ ꯀꯔꯝꯕ ꯂꯩꯕꯥꯛꯇ ꯂꯩꯔꯤ? ꯁꯦꯡꯅ ꯈꯨꯝꯃꯨ꯫ ꯅꯪꯅ ꯀꯥꯎꯊꯣꯛꯀꯗꯕꯅꯤ꯫ ꯀꯥꯎꯊꯣꯛꯄ ꯉꯝꯂꯔꯣꯏ ꯍꯥꯏꯔꯒꯅ ꯅꯍꯥꯛꯀꯤ ꯊꯋꯥꯏ ꯃꯤꯔꯦꯜ ꯑꯗꯨꯒ ꯑꯣꯟꯅꯒꯗꯕꯅꯤ꯫ ꯁꯦꯡꯅ ꯈꯨꯝꯃꯨ, ꯃꯈꯣꯏ ꯀꯗꯥꯏꯗ ꯂꯩꯒꯦ?" "ꯑꯣꯖꯥ ꯃꯥꯏꯕ, ꯑꯩꯗꯤ ꯍꯥꯏꯖꯔꯤꯕꯁꯤꯅꯤ, ꯈꯪꯗꯦ꯫ ꯁꯥꯃꯣꯟꯅ ꯍꯥꯏ ꯍꯥꯏꯔꯤꯕꯗꯣ ꯑꯩ ꯊꯥꯖꯗꯦ꯫ ꯃꯍꯥꯛ ꯃꯁꯥ ꯄꯨꯔꯒ ꯑꯩꯒꯤꯁꯤꯗ ꯂꯥꯛꯄꯤꯌꯨ꯫ ꯌꯧꯕꯤꯔꯣ, ꯌꯧꯕꯤꯔꯣ꯫" "ꯀꯌꯥꯗ ꯃꯉꯛ ꯀꯜꯂꯤꯕ ꯃꯥꯏꯕꯤꯅꯣ? ꯐꯔꯦ, ꯐꯔꯦ, ꯅꯪꯅ ꯉꯝꯕꯅ ꯑꯃ, ꯑꯩꯅ ꯉꯝꯕꯅ ꯑꯃ, ꯌꯦꯡꯅꯕ ꯇꯥꯔꯦꯗꯅ꯫ ꯍꯩ, ꯑꯃꯥꯏꯕꯤ ꯂꯥꯏꯕꯤ!" "ꯑꯣꯖꯥ꯫" "ꯆꯠꯂꯁꯤ, ꯀꯥꯟꯅꯗꯦ꯫ ꯁꯤꯒꯨꯝꯕꯁꯤꯗ ꯑꯩꯈꯣꯏꯅ ꯍꯥꯏꯖ ꯆꯠꯆ ꯅꯣꯟꯖꯒꯗꯕ ꯅꯠꯇꯦ꯫ ꯑꯩꯁꯦ ꯑꯃꯥꯏꯕ ꯊꯝꯕꯧꯅꯤꯅ ꯊꯝꯕꯧ, ꯈꯪꯒꯅꯤꯗꯅ ꯑꯗꯨꯕꯨꯗꯤ꯫ ꯍꯩ, ꯆꯠꯂꯁꯤ꯫" ꯑꯁꯨꯝꯅ ꯍꯥꯏꯅꯔꯗꯨꯅ ꯑꯃꯥꯏꯕ ꯊꯝꯕꯧ ꯌꯥꯝꯅ ꯁꯥꯎꯅ ꯃꯍꯥꯛꯀ ꯂꯣꯏꯅꯅ ꯂꯥꯛꯃꯤꯟꯅꯔꯤꯕ ꯁꯥꯃꯣꯒꯤ ꯃꯃꯥ ꯂꯥꯏꯕꯤꯒ ꯄꯨꯟꯅ ꯃꯌꯨꯝꯂꯣꯝꯗ ꯍꯟꯈꯤ꯫ ꯃꯇꯝ ꯑꯗꯨꯗ ꯀꯣꯝꯕꯤꯔꯩꯅ ꯈꯜꯍꯧꯏ, "ꯃꯁꯤꯒꯤ ꯊꯝꯕꯧ ꯍꯥꯏꯕ ꯑꯃꯥꯏꯕꯁꯦ ꯌꯥꯝꯅ ꯍꯩꯕꯅꯤ꯫ ꯂꯨꯔ ꯂꯨꯔꯕ ꯂꯥꯏ ꯀꯌꯥ ꯃꯍꯥꯛꯅ ꯂꯥꯏꯇꯥꯏꯅꯔꯤꯕꯅꯤ꯫ ꯑꯣꯛꯄꯨ ꯑꯣꯛꯅꯔꯕꯗꯤ ꯍꯤꯡꯗꯦ ꯍꯥꯏꯅꯔꯤꯕ ꯇꯥꯡꯖꯦꯡ ꯏꯄꯥ ꯐꯥꯎꯕ ꯃꯍꯥꯛꯅ ꯇꯥꯏꯅꯔꯕꯗꯤ ꯑꯗꯨꯃꯛ ꯐꯔꯤꯕꯅꯤ꯫ ꯑꯁ, ꯑꯩꯕꯨ ꯊꯋꯥꯏ ꯃꯥꯡꯒꯗꯧꯔꯤꯕ ꯖꯥꯠꯂꯥ? ꯊꯋꯥꯏꯗꯪ ꯃꯥꯡꯂꯕꯗꯤ ꯐꯩꯗꯣ, ꯑꯊꯤꯕ ꯃꯤꯡꯆꯠ ꯐꯪꯂꯕꯗꯤ ꯑꯣꯟꯊꯣꯛꯅ ꯇꯟꯒꯗꯧꯔꯤꯗ꯫" ꯑꯁꯨꯝꯅ ꯈꯜꯂꯒ ꯀꯣꯝꯕꯤꯔꯩꯗꯣ ꯑꯗꯨꯃꯛ ꯌꯨꯝ ꯑꯗꯨꯗ ꯑꯃꯥꯏꯕ ꯊꯝꯕꯧ ꯑꯃꯗꯤ ꯂꯥꯏꯕꯤꯅ ꯆꯠꯈꯤꯕꯗꯣ ꯌꯦꯡꯗꯨꯅ ꯂꯩꯍꯧꯈꯤ꯫ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫